ꯃꯩꯇꯩ ꯄꯣꯛꯄꯤ ꯏꯃꯥꯒꯤ ꯃꯤꯈꯩ! ꯍꯥꯠꯂꯁꯦ! ꯑꯃꯨꯛ ꯍꯟꯅ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯄꯥꯡꯖꯗ꯭ꯔꯕ ꯀꯨꯝꯍꯩꯔꯣꯏꯁꯤꯡꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯥꯟꯊꯣꯛꯆꯔꯤ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯑꯅꯧꯕ ꯈꯨꯗꯣꯜ꯫ ꯏꯕꯨꯡꯉꯣ! ꯀꯗꯥꯏ ꯆꯠꯈ꯭ꯔꯒꯦ ꯃꯗꯨꯒꯤ ꯑꯉꯥꯡꯗꯨꯕꯨ, ꯏꯕꯨꯡꯉꯣ? ꯍꯩꯃꯥ! ꯅꯣꯡꯃꯇ ꯀꯩꯊꯦꯜ ꯀꯨꯝꯃꯛꯄꯗ ꯏꯃꯥ ꯏꯆꯥꯁꯦ ꯃꯥꯏꯒ ꯃꯥꯏꯒ ꯑꯣꯟꯁꯤꯟꯅꯗꯅ ꯃꯥꯌꯣꯛꯅꯕ ꯁꯨꯛꯐꯪ ꯍꯦꯛ ꯐꯪꯗꯦ꯫ ꯑꯣꯟꯊꯣꯛꯄ ꯏꯆꯥꯅꯤꯗꯀꯣ꯫ ꯏꯃꯥ ꯏꯆꯥꯗꯪ ꯂꯩꯕꯁꯤꯗ ꯃꯥꯅ ꯅꯣꯡꯉꯥꯟꯕꯗꯒꯤ ꯆꯥꯛ ꯊꯣꯡꯐꯝꯁꯨ ꯇꯧ ꯂꯩꯍꯧꯔꯦ꯫ ꯐꯤ ꯌꯣꯟꯐꯝ ꯐꯝꯃꯤꯅꯦꯅ ꯅꯣꯡꯉꯥꯟꯕꯗꯒꯤ ꯑꯃꯨꯛ ꯇꯣꯏꯕ꯫ ꯀꯣꯟꯅ ꯃꯔꯣꯟ ꯑꯃ ꯁꯤꯠꯇꯕꯅꯦ, ꯑꯃꯤꯌꯥ ꯀꯥꯔꯒ ꯍꯜꯂꯛꯏ꯫ ꯁꯟꯗꯥ ꯆꯪꯒꯤ ꯙꯨꯞ ꯊꯥꯔꯝꯃꯒ ꯑꯃꯨꯛ ꯋꯥꯀꯤꯡ ꯆꯠꯊꯣꯛꯈ꯭ꯔ ꯃꯥꯜꯂꯦ꯫ ꯑꯗꯣ ꯑꯣꯟꯊꯣꯛꯄ ꯏꯆꯥꯅꯤꯗꯀꯣ꯫ ꯀꯗꯥꯏ ꯇꯥꯅ ꯆꯠꯈ꯭ꯔꯕꯅꯣ ꯃꯤ? ꯑꯃꯨꯛꯇꯣꯏꯕ ꯄꯣꯠꯅ ꯃꯔꯣꯟ ꯑꯃ ꯁꯤꯠꯇꯕꯅꯦ꯫ ꯀꯔꯤꯅꯣ ꯃꯤ? ꯑꯩ ꯐꯤ ꯀꯗꯥꯏ ꯆꯠꯂꯨꯔꯒꯦ ꯑꯃꯨꯛ? ꯏꯃꯥ, ꯑꯩꯁꯤ ꯉꯥꯛꯇꯪ ꯋꯥꯀꯤꯡ ꯆꯠꯂꯨꯕꯅꯦ꯫ ꯑꯗꯨ ꯂꯥꯏꯗꯨꯒ ꯂꯣꯏ ꯊꯥꯜꯂꯝꯃꯝꯅꯦ꯫ ꯑꯗꯣ ꯏꯃꯥ, ꯉꯁꯤꯗꯤꯅꯦ, ꯀꯩꯊꯦꯜꯗꯣ ꯉꯟꯅ ꯀꯨꯝꯕꯤꯔꯛꯑꯕꯅꯤꯅ ꯆꯥꯛꯇꯣ ꯈꯤꯇ ꯊꯣꯡꯕꯤꯌꯨꯀꯣ꯫ ꯑꯩ ꯂꯥꯏꯔꯤꯛ ꯈꯤꯇ ꯄꯥꯖꯒꯦ, ꯏꯃꯥ, ꯉꯁꯤꯗꯤꯀꯣ, ꯁꯣꯏꯅꯗꯕꯤ꯫ ꯅꯤꯡꯊꯦꯝ, ꯅꯪ ꯁꯥꯎꯗꯤ ꯁꯥꯎꯅꯤꯡꯉꯅꯤ꯫ ꯏꯕꯨꯡꯉꯣ, ꯏꯃꯥ ꯃꯇꯨꯡꯗꯗꯤ ꯁꯨꯛꯍꯥꯏ ꯍꯥꯏꯖꯔꯔꯣꯏ꯫ ꯌꯦꯡꯉꯣ, ꯅꯪꯅ ꯆꯥꯅꯤꯡꯕ ꯁꯦꯕꯣꯠꯀꯅꯦ, ꯆꯋꯥꯏ ꯑꯅꯧꯕꯒ ꯎꯀꯥꯕꯤ ꯑꯌꯥꯏꯕꯒ ꯌꯥꯎꯔꯛꯑꯕꯅꯦ꯫ ꯉꯁꯤꯗꯒ ꯊꯣꯡꯕꯤꯈꯣ ꯏꯕꯨꯡꯉꯣ꯫ ꯃꯇꯨꯡꯗꯗꯤ ꯏꯃꯥ ꯅꯉꯣꯟꯗ ꯁꯨꯛꯍꯥꯏ ꯍꯥꯏꯖꯔꯔꯣꯏ꯫ ꯏꯃꯥ ꯀꯩꯊꯦꯜ ꯀꯨꯝꯃꯒꯅꯦ, ꯅꯪꯅ ꯅꯪꯅꯕ ꯖꯒꯠ ꯄꯨꯝꯅꯃꯛ ꯍꯣꯠꯅꯖꯔꯒꯦ꯫ ꯉꯁꯤꯗꯒ ꯊꯣꯡꯕꯤꯈꯣ꯫ ꯅꯠꯇꯦ, ꯏꯃꯥ, ꯅꯪꯕꯨ ꯉꯁꯤꯁꯤ ꯅꯪꯕꯨ ꯈꯪꯋꯥ ꯋꯥꯁꯤꯜꯂꯛꯏꯁꯤ ꯀꯩꯒꯤꯅꯣ ꯍꯥꯏꯕꯅꯦ? ꯑꯁ, ꯉꯁꯤꯗ ꯈꯪꯋꯥ ꯋꯥꯕꯩ ꯋꯥ ꯅꯠꯇꯦꯌꯦ꯫ ꯅꯪꯁꯨ ꯏꯃꯥꯏ ꯋꯥꯗꯤ ꯑꯝꯇ ꯇꯥꯈꯣ, ꯑꯝꯇ ꯁꯥꯎꯒꯤꯅꯨ꯫ ꯏꯃꯥ ꯀꯩꯊꯦꯜ ꯀꯨꯝꯃꯝꯗꯥꯏꯗꯨꯗ ꯄꯣꯠꯅ ꯃꯔꯣꯟ ꯑꯃ ꯁꯤꯠꯇꯕꯅꯦ, ꯑꯣꯟꯊꯣꯛꯅ ꯕꯤꯠ ꯂꯩꯇ ꯂꯩꯇ ꯂꯩꯔꯤꯉꯩꯗꯨꯗ ꯍꯣꯕꯦ ꯍꯣꯕꯦ ꯃꯆꯥ ꯂꯨꯍꯣꯡꯕꯩꯅꯦꯅ ꯍꯣꯕꯦ ꯍꯣꯕꯦ ꯅꯨꯄꯤ ꯑꯃ ꯃꯐꯤ ꯂꯩꯕ ꯂꯥꯛꯑꯦ꯫ ꯑꯩ ꯍꯥꯏꯗꯤ ꯃꯤꯒꯤ ꯈ꯭ꯋꯥꯡꯒꯤ ꯑꯁꯦꯡꯕ ꯐꯤꯒꯦ ꯐꯅꯦꯛꯇꯨ ꯃꯥꯁꯨ ꯃꯃꯜ ꯈꯪꯉꯒ ꯆꯥꯎꯔꯥꯛꯄ ꯃꯔꯥꯏꯅꯤ꯫ ꯏꯃꯥꯁꯨ ꯄꯣꯠ ꯁꯤꯠꯇꯕꯅ ꯄꯤꯊꯣꯛꯀꯦ꯫ ꯆꯥꯅꯕ ꯃꯃꯜꯗꯁꯨ ꯍꯥꯏꯔꯛꯎ, 9ꯗꯁꯨ ꯍꯥꯏꯔꯛꯎ, 10ꯗꯁꯨ ꯍꯥꯏꯔꯛꯎ, 15 ꯌꯣꯜꯂꯁꯨ꯫ ꯂꯨꯄꯥ 5000ꯗꯩ ꯍꯧꯔꯛꯑꯦ ꯃꯤꯌꯥ꯫ ꯃꯥꯃꯛꯇ ꯍꯦꯛ ꯉꯥꯡꯅꯕꯗ ꯏꯃꯥꯁꯦ ꯄꯗ꯭ꯔꯥꯛ ꯍꯦꯛ ꯇꯥꯔ ꯂꯥꯛꯄꯅꯤ꯫ ꯁꯩꯇ ꯑꯣꯟꯊꯣꯛꯅ ꯕꯤꯠ ꯂꯩꯇꯕ꯫ ꯏꯃꯥ ꯏꯄꯦꯝꯃ, ꯅꯣꯡ ꯈꯤꯇꯪ ꯃꯪꯉꯦ, ꯁꯥꯏꯀ꯭ꯂꯣꯟ ꯂꯥꯛꯀꯗꯧꯔꯦ, ꯃꯤ ꯄꯨꯝꯅꯃꯛ ꯈꯣꯏꯔꯦꯟ ꯃꯁꯥ ꯑꯝꯇ ꯄꯥꯏ꯫ ꯍꯣꯏꯅꯦ꯫ ꯄꯣꯠ ꯑꯣꯟꯊꯣꯛꯅ ꯁꯤꯠꯈꯤꯗ꯭ꯔꯕ ꯍꯟꯗꯛꯇꯤ ꯀꯩꯗꯧꯅꯣ ꯈꯪꯗꯦ꯫ ꯅꯠꯇꯦ, ꯏꯃꯥ, ꯅꯪꯒꯤ ꯆꯥꯛ ꯊꯣꯡꯕ ꯇꯟꯕꯩ ꯀꯗꯔꯗꯣ ꯑꯃꯨꯛ ꯍꯧꯔꯛꯑꯕ꯭ꯔꯕ? ꯍꯥ? ꯏꯃꯥ, ꯑꯩ ꯋꯥ ꯑꯝꯇ ꯍꯥꯏꯖꯒꯦ, ꯅꯪ ꯁꯥꯎꯔꯤ ꯁꯥꯎꯔꯛꯀꯅꯨꯀꯣ꯫ ꯐꯤ ꯌꯣꯟꯕꯤ ꯅꯈꯣꯏꯁꯤꯡꯁꯤꯕꯨ ꯇꯟ ꯑꯃ ꯇꯜꯂꯤꯕ, ꯁꯨꯅ ꯑꯃ ꯁꯨꯅꯤꯡꯗ꯭ꯔꯤꯕ꯫ ꯅꯤꯡꯗꯦ꯫ ꯅꯠꯇꯦ, ꯁꯤ ꯀꯦꯅ ꯑꯃ ꯀꯦꯖꯅꯤꯡꯉꯤꯕ꯫ IAS officer DCꯒꯤ ꯅꯨꯄꯤꯗꯨꯒ ꯆꯞ ꯍꯦꯛ ꯃꯥꯟꯅꯩ ꯅꯠꯇ꯭ꯔꯥ ꯅꯣꯏꯁꯦ? ꯀꯩꯅꯣ, ꯅꯃꯥ ꯑꯩꯉꯣꯟꯗꯕꯨ ꯃꯗꯨꯃ ꯍꯦꯛ ꯍꯥꯏꯕ꯭ꯔꯥ ꯅꯤꯡꯊꯦꯝ ꯅꯪꯕꯣ? ꯀꯩ ꯍꯥꯏꯅꯣ ꯈꯪꯗꯦ, ꯆꯥꯛ ꯊꯣꯡꯕ ꯅꯣꯏ ꯑꯣꯐꯤꯁꯥꯔ ꯅꯨꯄꯤꯒꯗꯤ ꯆꯥꯡꯗꯝꯅꯕꯤꯔꯛꯀꯅꯨꯅꯦ꯫ ꯏꯁ, ꯑꯣꯐꯤꯁꯥꯔ ꯅꯨꯄꯤꯅꯦꯅ ꯃꯣꯏꯅ ꯑꯩꯈꯣꯏꯗꯩ ꯀꯔꯤꯗꯩ ꯍꯦꯟꯗꯣꯏꯅꯣ? ꯏꯃꯥ ꯍꯣꯏꯁꯨ ꯂꯥꯏꯔꯤꯛꯇ ꯍꯥꯏꯔꯦ, ꯊꯥꯏꯅꯒꯤ BA ꯏꯀꯣꯅꯣꯃꯤꯛꯁꯅꯤ꯫ ꯃꯇꯝꯗ ꯌꯨꯅꯤꯚꯔꯁꯤꯇꯤ ꯂꯩꯇꯦ ꯏꯕꯨꯡꯉꯣ꯫ ꯌꯨꯅꯤꯚꯔꯁꯤꯇꯤꯒ ꯂꯩꯗꯅ ꯂꯥꯏꯔꯤꯛꯀ ꯃꯈꯥ ꯇꯝꯊꯗꯅ ꯊꯕꯛꯀ ꯇꯧꯈꯥꯏꯔꯝꯃꯗꯤ ꯅꯪ ꯄꯥꯕꯨꯡꯗ ꯂꯩꯔꯝꯗꯕꯕꯨ ꯌꯥꯏ ꯏꯃꯥ꯫ ꯅꯠꯇꯦ, ꯕꯕꯥꯗ ꯂꯩꯔꯝꯗ꯭ꯔꯗꯤ ꯑꯩꯗꯤ ꯄꯣꯛꯑꯝꯗ꯭ꯔꯦꯅꯦ ꯍꯥꯏꯁꯤꯅꯗꯤ꯫ ꯏꯃꯥ, ꯅꯪ ꯄꯥꯕꯨꯡꯗ ꯂꯩꯔꯝꯗ꯭ꯔꯗꯤ ꯏꯃꯥꯗꯤ ꯅꯪꯗꯤ ꯀꯗꯥꯏ ꯄꯣꯛꯎꯗꯣꯏꯕ? ꯑꯇꯣꯞꯄ ꯑꯃ ꯄꯣꯛꯑꯝꯕꯅꯤꯅ ꯑꯃ꯫ ꯅꯠꯇꯦ, ꯏꯃꯥꯅ ꯍꯥꯏꯁꯤꯅꯗꯤ ꯑꯩꯁꯦ ꯉꯁꯤꯒꯤ ꯃꯥꯂꯦꯝꯁꯤ ꯂꯥꯛꯑꯝꯃꯣꯏꯗꯧꯔꯤꯕꯅꯦꯕ꯫ ꯀꯗꯥꯏꯗꯩ ꯂꯥꯛꯇꯣꯏꯅꯣ ꯅꯤꯡꯊꯦꯝ? ꯆꯨꯝꯖꯥꯠꯅꯤꯀꯣ꯫ ꯏꯃꯥ ꯏꯄꯥ ꯍꯥꯏꯕꯁꯤ ꯃꯤꯠꯅ ꯎꯕ ꯏꯁꯣꯔꯅꯤꯅ ꯃꯌꯥꯝꯅ ꯍꯥꯏꯖꯕꯗꯣ꯫ ꯃꯥꯅꯦ꯫ ꯅꯠꯇꯦ, ꯏꯃꯥ, ꯅꯈꯣꯏꯁꯤ ꯃꯆꯥ ꯑꯣꯏꯕ ꯑꯩꯈꯣꯏꯒꯤ ꯇꯥꯏꯕꯪꯄꯥꯟꯁꯤꯗ ꯂꯥꯛꯅꯕ ꯇꯤꯀꯦꯠ ꯕꯨꯀꯤꯡ ꯇꯧꯐꯝ ꯀꯥꯎꯟꯇꯔꯅꯤ ꯅꯠꯇ꯭ꯔꯥ ꯅꯣꯏꯁꯦ? ꯔꯥꯏꯠ꯫ ꯕꯨꯀꯤꯡ ꯀꯥꯎꯟꯇꯔꯅꯤ꯫ ꯇꯁꯦꯡꯅ ꯏꯃꯥ ꯕꯕꯥꯅ ꯅꯪ ꯄꯣꯛꯄꯤꯔꯝꯗ꯭ꯔꯗꯤ, ꯅꯃꯥꯟꯅꯕ ꯃꯤꯔꯛ ꯇꯤꯟꯗꯅ ꯁꯪꯁꯥꯔꯒꯤ ꯑꯋꯥ ꯅꯨꯡꯉꯥꯏꯒꯤ ꯃꯁꯛ ꯈꯪꯉꯝꯃꯔꯣꯏꯗꯧꯅꯤ꯫ ꯍꯣꯏꯅꯦ, ꯍꯣꯏꯅꯦ꯫ ꯑꯗꯨꯅ ꯆꯥꯛꯈꯨꯝ ꯆꯪꯉꯣ ꯍꯥꯏꯗꯨꯅꯤ ꯑꯩ꯫ ꯑꯁ! ꯀꯣꯏ ꯃꯥꯏ ꯂꯥꯁ ꯆꯠꯁꯦ ꯍꯥꯏꯔꯛꯀꯅꯦꯕ꯫ ꯅꯠꯇꯦ, ꯏꯃꯥ, ꯑꯩꯁꯤꯕꯨ ꯆꯥꯛ ꯊꯣꯡꯕꯁꯦ ꯀꯔꯝ ꯀꯥꯟꯗ ꯇꯣꯛꯇꯣꯏꯅꯣ ꯍꯥꯏꯕꯅꯤ ꯅꯪꯕꯨ? ꯑꯣ, ꯅꯇꯨ ꯊꯤꯔꯒ ꯇꯣꯛꯇꯣꯏꯕ꯫ ꯀꯩꯅꯣ ꯃꯁꯤꯅ ꯉꯥꯡꯉꯤꯁꯦ? ꯍꯌꯦꯡ ꯏꯃꯧꯗꯨ ꯂꯥꯛꯑꯒ ꯏꯃꯥ ꯏꯆꯥꯒꯤ ꯁꯦꯕꯥꯗꯨ ꯏꯃꯧꯅ ꯑꯃꯨꯛ ꯇꯧꯔꯗꯣꯏꯕ꯫ ꯃꯇꯝꯗ ꯏꯃꯥ ꯏꯆꯥꯅ ꯏꯃꯧꯒꯤ ꯁꯦꯕꯥꯗ ꯄꯦꯟꯊꯣꯛꯇꯅ ꯑꯃꯨꯛ ꯅꯨꯡꯉꯥꯏꯅ ꯑꯃꯨꯛ ꯂꯩꯗꯣꯏꯕ꯫ ꯉꯥꯏꯈꯣ, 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 ꯉꯥꯏꯈꯣ꯫ ꯑꯩꯁꯤ ꯅꯨꯄꯤꯅ ꯀꯔꯝ ꯀꯥꯟꯗ ꯊꯤꯗꯣꯏꯕ? ꯑꯝꯇ ꯍꯥꯏꯌꯨ꯫ ꯏꯃꯥꯗꯤ ꯑꯗꯨ ꯍꯪꯉꯛꯀꯅꯤ ꯁꯤ ꯅꯍꯥꯟꯅ ꯆꯤꯟꯐꯥ ꯄꯨꯈ꯭ꯔꯦ꯫ ꯅꯠꯇꯦ, ꯏꯃꯥ ꯑꯝꯇ ꯍꯥꯏꯌꯣꯕ꯫ ꯅꯣꯏꯗꯤ ꯍꯧꯖꯤꯛ ꯃꯇꯝꯒꯤ ꯑꯉꯥꯡꯁꯤꯡꯁꯤꯗꯤ ꯃꯇꯝꯁꯤꯒꯤ ꯆꯠꯅꯕꯤ, ꯄ꯭ꯔꯥꯏꯚꯦꯠ ꯇ꯭ꯌꯨꯁꯟ, ꯄꯥꯈꯪ ꯂꯩꯁꯥꯕꯤ ꯐꯥꯗ꯭ꯔꯤꯐꯥꯎ ꯑꯉꯥꯡ ꯑꯣꯏꯔꯤꯉꯩꯗꯒꯤ ꯑꯗꯨꯝ ꯌꯥꯎꯍꯟꯅ ꯂꯥꯛꯑꯕꯅꯤꯅ ꯅꯁꯥꯒꯤ ꯁꯦꯜꯐ ꯁ꯭ꯇꯗꯤꯒꯥꯁꯦ ꯅꯈꯣꯏ ꯀꯔꯤꯝꯇ ꯈꯪꯗ꯭ꯔꯤ꯫ ꯑꯗꯨꯅ ꯅꯌꯨꯝ ꯄꯥꯟꯕꯐꯥꯎ ꯅꯪ ꯏꯃꯥꯗ ꯍꯪꯉꯛꯏ ꯅꯠꯇ꯭ꯔꯣ ꯅꯪ? ꯍꯣꯏꯗ ꯏꯃꯥ, ꯑꯩꯁꯨ ꯂꯣꯏ ꯈꯪꯖꯥꯅꯤꯗ꯫ ꯑꯩꯁꯨ ꯑꯉꯥꯡ ꯃꯆꯥ ꯅꯠꯇ꯭ꯔꯕꯅꯦꯕ꯫ ꯑꯗꯨꯗ ꯏꯃꯥꯅ ꯍꯦꯛ ꯄꯥꯝꯖꯕ ꯅꯃꯧ ꯅꯨꯄꯤꯗꯨ ꯀꯣꯛꯁꯤꯅ ꯀꯣꯛ ꯀꯣꯛ ꯍꯜꯂꯒ ꯊꯤꯔꯗꯤ ꯍꯌꯦꯡ ꯇꯨꯡꯗ ꯈꯠꯅ ꯆꯩꯅꯕ ꯊꯣꯛꯑꯔꯣꯏ꯫ ꯅꯅꯤ ꯅꯃꯧ ꯈꯠꯅꯕ ꯍꯥꯏꯕꯗꯣ ꯏꯃꯥ ꯊꯣꯛꯇ꯭ꯔꯦꯗꯅ, ꯑꯗꯨꯒꯤ ꯍꯥꯏꯖꯕꯅꯤꯗ ꯏꯃꯥ ꯅꯪꯕꯣ꯫ ꯑꯩ, ꯑꯉꯥꯎꯕꯣ, ꯑꯁꯨꯛ ꯅꯨꯡꯁꯤꯕ ꯏꯆꯥ ꯁꯅꯥ ꯃꯇꯨꯝꯒꯤ ꯏꯃꯧꯗꯨ ꯂꯥꯛꯑꯒ ꯏꯃꯥꯒ ꯀꯔꯤ ꯈꯠꯅꯗꯣꯏꯕ? ꯏꯁ, ꯏꯁ꯫ ꯈꯠꯅꯕ ꯍꯥꯏꯁꯦ ꯑꯄꯪꯕ ꯃꯁꯦꯟ ꯃꯥꯟꯅꯔ ꯈꯠꯅꯕꯅꯤ꯫ ꯈꯠꯅꯔꯣꯏꯗ꯫ ꯏꯃꯥꯗꯤ ꯈꯠꯅꯕꯤꯔꯣꯏ꯫ ꯍꯌꯦꯡ ꯏꯃꯧ ꯂꯥꯛꯑꯒ ꯃꯅꯦꯝ ꯑꯩꯉꯣꯟꯗ ꯄꯦꯟꯗꯗꯅ, ꯃꯃꯥ ꯑꯩꯒꯤ ꯁꯝꯒꯥꯁꯦ ꯐꯣꯏꯗꯠꯄꯤꯔꯁꯨ ꯑꯩꯗꯤ ꯅꯣꯛꯑꯒ ꯑꯗꯨꯝ ꯌꯦꯡꯅꯤ, ꯈꯨꯠꯀ ꯁꯨꯛꯍꯟ ꯍꯟꯕꯤꯔꯣꯏ ꯑꯩꯗꯤ꯫ ꯃꯇꯝꯗ ꯃꯥꯕꯨ ꯏꯃꯥꯅ ꯈꯨꯠ ꯍꯟꯗꯅ ꯁꯨꯝ ꯌꯦꯡꯉꯦ ꯑꯗꯨꯕꯨ ꯆꯣꯡꯖꯜꯂ ꯆꯣꯡꯖꯜꯂ ꯐꯣꯏ ꯌꯥꯒꯗ꯭ꯔꯅꯦ? ꯌꯦꯡꯅ ꯇꯥꯔꯦꯗꯅ ꯑꯗꯨꯕꯨꯗꯤ꯫ ꯏꯃꯥꯅ ꯐꯥꯒꯤ ꯇꯧꯕꯅꯤꯗ꯫ ꯏꯃꯥ꯫ ꯌꯦꯡꯉꯣ, ꯏꯃꯥꯅ ꯇꯥꯟꯅꯔꯤꯕ ꯏꯆꯥꯒꯤ ꯊꯕꯛꯁꯤ ꯑꯝꯇꯪ ꯐꯪꯉꯗꯤ ꯍꯣꯏ, ꯍꯣꯏ꯫ ꯍꯌꯦꯡ ꯏꯆꯥꯒꯁꯨ ꯆꯥꯟꯅꯒꯗꯕ꯫ ꯑꯁ꯫ ꯏꯃꯥꯒꯁꯨ ꯈꯠꯅꯔꯣꯏꯗꯕ ꯏꯃꯧꯗꯣ ꯀꯗꯥꯏ ꯂꯩꯒꯦꯅ ꯏꯃꯥꯅ ꯀꯣꯏꯆꯠ ꯆꯠꯂꯒ ꯊꯤꯗꯧꯔꯤꯕꯅꯦ ꯏꯃꯧꯗꯣ꯫ ꯅꯠꯇꯦ, ꯏꯃꯥꯅ ꯍꯥꯏꯁꯤꯅꯗꯤ ꯑꯩꯁꯦ ꯊꯕꯛ ꯐꯪꯗ꯭ꯔꯤꯐꯥꯎ ꯅꯨꯄꯤꯁꯦ ꯁꯨꯛꯊꯤ ꯊꯤꯗ ꯇꯥꯃꯤꯅꯦ ꯑꯩꯁꯦ꯫ ꯀꯩꯅꯣ ꯅꯤꯡꯊꯤ? ꯁꯦꯜꯁꯨ ꯃꯅꯥ ꯑꯝꯇ ꯊꯣꯛꯇꯅ ꯊꯕꯛ ꯃꯆꯥ ꯑꯃꯁꯨ ꯇꯧꯗꯅ ꯃꯤ ꯃꯆꯥꯗꯨ ꯅꯨꯡꯁꯤꯠ ꯐꯥꯔ ꯄꯤꯖꯒꯦ ꯍꯥꯏꯔꯣ? ꯑꯁ, ꯑꯁ, ꯍꯧꯖꯤꯛ ꯑꯁ꯫ ꯃꯇꯝꯒꯤ ꯄ꯭ꯔꯚ ꯃꯆꯥ ꯃꯁꯨ ꯑꯃ ꯌꯥꯎꯁꯜꯂꯛꯄ ꯀꯥꯟꯗ ꯈꯠꯅꯗꯅ ꯃꯄꯥꯝꯗ ꯆꯠꯈꯤꯕ ꯈꯥꯏꯅꯔꯤꯕ ꯑꯗꯨꯒꯨꯝꯕ, ꯏꯃꯥ, ꯌꯥꯗꯦ, ꯌꯥꯗꯦ꯫ ꯏꯆꯥꯒꯤ ꯊꯕꯛ ꯃꯆꯥ ꯑꯃ ꯇꯧꯗ꯭ꯔꯤꯉꯩꯅꯦ ꯅꯌꯨꯝ ꯅꯀꯩꯒ ꯄꯥꯟꯕ ꯌꯥꯈꯤꯔꯣꯏ ꯏꯕꯨꯡꯉꯣ꯫ ꯅꯠꯇꯦ, ꯏꯃꯥꯅ ꯍꯥꯏꯁꯤꯅꯗꯤ ꯑꯩꯁꯦ ꯊꯕꯛ ꯐꯪꯗ꯭ꯔꯤꯐꯥꯎ ꯆꯥꯛꯁꯨ ꯑꯗꯨꯝ ꯊꯣꯡ ꯂꯩꯌꯨ ꯍꯥꯏꯔꯕ ꯑꯩꯁꯦ? ꯀꯩꯅꯣ ꯅꯤꯡꯊꯤ? ꯏꯃꯥ ꯏꯆꯥ ꯁꯤꯟꯅ ꯁꯤꯟꯅ ꯊꯣꯡꯉ ꯂꯣꯏꯔꯦ, ꯀꯩꯗꯧꯒꯦ ꯆꯥꯛ? ꯅꯠꯇꯦ, ꯁꯤ ꯀꯣꯜ ꯂꯤꯛ ꯋꯥꯏꯔꯝꯁꯨ ꯅꯨꯃꯤꯠ ꯈꯨꯗꯤꯡꯒꯤ ꯑꯩꯅ ꯐꯦꯡꯗꯅ ꯆꯥꯝꯗꯅ ꯂꯩꯇꯥꯔꯤꯅꯦ꯫ ꯅꯪ ꯋꯥꯁꯤ ꯏꯃꯥ ꯏꯆꯥꯒꯤ ꯃꯇꯦꯡ ꯄꯥꯡꯅꯕ ꯍꯦꯜꯄꯔꯁꯤ ꯅꯨꯄꯤꯅꯤ ꯈꯪꯗꯦ, ꯅꯨꯄꯥꯅꯤ ꯈꯪꯗꯦ, ꯑꯐꯪꯕ ꯑꯃ ꯊꯝꯈꯤꯁꯦ ꯍꯥꯏꯔꯣ ꯁꯦ, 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 ꯅꯪꯒꯤꯁꯦ? ꯏꯃꯥꯒꯤ ꯐꯅꯦꯛ ꯐꯤꯔꯣꯜꯁꯨ ꯑꯗꯨꯝ ꯁꯨ ꯂꯩꯌꯨ ꯍꯥꯏꯔꯕ ꯑꯩꯅ? ꯃꯁꯨꯗꯧꯅꯤ꯫ ꯃꯆꯥꯗꯤ ꯃꯃꯥꯒꯤ ꯐꯅꯦꯛꯅ ꯆꯥꯎꯔꯛꯄ ꯉꯥꯛꯇꯅꯤ ꯌꯣꯝꯃꯒ꯫ ꯃꯊꯧ ꯁꯨꯅꯤꯡꯗꯕ, ꯃꯤꯋꯥ ꯉꯥꯡꯅꯅꯤꯡꯕ ꯃꯤ ꯀꯅꯥꯅ ꯄꯉꯥꯡ ꯉꯥꯡꯅꯕꯗꯣ ꯂꯧꯔꯨꯅꯨ ꯏꯕꯨꯡꯉꯣ꯫ ꯏꯃꯥ ꯏꯆꯥꯗꯤ ꯃꯤꯔꯣꯜ ꯂꯩꯇꯦꯌꯦ꯫ ꯂꯣꯏꯔꯦ꯫ ꯃꯤꯒꯤ ꯃꯤꯈꯥ ꯊꯥꯗꯅꯕ ꯅꯨꯄꯥ ꯅꯨꯄꯤ ꯁꯤꯟꯐꯝ ꯈꯥꯏꯗꯅ ꯑꯉꯝ ꯑꯉꯝꯕ ꯍꯣꯠꯅꯁꯤ, ꯀꯩꯗꯧꯒꯦ ꯅꯤꯡꯊꯤ? ꯍꯣꯏ, ꯁꯤꯃ ꯑꯩ ꯂꯣꯏ ꯁꯨꯔꯒꯦ, ꯂꯣꯏ ꯆꯥꯝꯃꯒꯦꯕ꯫ ꯑꯗꯨꯕꯨ ꯏꯃꯥ, ꯍꯧꯖꯤꯛꯀꯤ ꯃꯇꯝꯁꯤꯗꯕꯨ ꯑꯩꯈꯣꯏꯕꯨ ꯊꯕꯛꯄꯨ ꯀꯃꯥꯏꯅ ꯐꯪꯗꯣꯏꯅꯣ? ꯍꯧꯖꯤꯛꯀꯤ ꯃꯇꯝꯁꯤꯗ ꯑꯩꯈꯣꯏꯕꯨ ꯂꯨꯄꯥ ꯂꯥꯈ 40-50ꯗꯣ ꯀꯗꯥꯏꯗꯒꯤ ꯂꯧꯔꯨꯒꯗꯣꯏꯅꯣ ꯍꯥꯏꯕꯅꯤ, ꯏꯃꯥ? ꯑꯉꯥꯎꯕꯣ, ꯏꯃꯥꯅ ꯍꯤꯡꯉꯤꯁꯦ ꯏꯆꯥꯒꯤꯗꯃꯛꯇꯅꯤ꯫ ꯅꯪ ꯄꯩꯁꯥꯗꯣ ꯀꯩꯁꯨ ꯈꯜꯂꯨꯅꯨ꯫ ꯅꯪ ꯄꯥꯕꯨꯡꯗꯣ ꯃꯔꯥꯏꯕꯛ ꯊꯤꯗꯅ ꯉꯟꯇꯥꯅꯕꯨꯗꯤ ꯄꯨꯟꯁꯤ ꯂꯣꯡꯈ꯭ꯔꯦ꯫ ꯏꯃꯥꯅ ꯉꯥꯡꯉꯤꯅꯤ, ꯅꯨꯄꯥ ꯊꯣꯛꯆꯗꯦ, ꯅꯨꯄꯥꯅꯕꯨ ꯁꯅꯥ ꯂꯨꯄꯥꯗ ꯉꯥꯎꯋꯦꯅ꯫ ꯅꯪ ꯄꯥꯕꯨꯡꯁꯦ ꯇꯨꯡꯒꯤ ꯃꯤꯠꯌꯦꯡꯗꯤ ꯌꯥꯝ ꯁꯥꯟꯅ ꯎꯕ ꯉꯝꯕꯖꯥꯠꯅꯤ ꯏꯕꯨꯡꯉꯣ꯫ ꯍꯣꯏ, ꯍꯣꯏ꯫ ꯃꯇꯝꯗꯣ ꯁꯅꯥ ꯁꯟꯗ ꯏꯕꯨꯡꯉꯣ, ꯅꯪ ꯄꯥꯕꯨꯡꯅ ꯂꯦꯞꯄꯝꯃꯤꯁꯦ 1500, 600ꯇ ꯃꯄꯤ꯫ ꯍꯣꯏ, ꯍꯣꯏ꯫ ꯍꯧꯖꯤꯛꯇꯤ ꯁꯅꯥ ꯁꯟꯗ 10,000ꯒꯤ ꯃꯊꯛꯇꯅꯤ꯫ So many difference. ꯍꯣꯏ, ꯆꯨꯝꯃꯦ, ꯆꯨꯝꯃꯦ꯫ ꯀꯌꯥꯝ ꯊꯤꯅ ꯂꯩꯈ꯭ꯔꯦ꯫ ꯍꯣꯏ, ꯍꯣꯏ꯫ ꯃꯇꯝꯗ ꯅꯪ ꯄꯥꯕꯨꯡꯅ ꯂꯦꯞꯄꯝꯃꯤꯕ ꯁꯅꯥꯁꯦ ꯈꯤꯠ ꯈꯤꯠ ꯈꯔ ꯅꯠꯇꯦꯃꯤ꯫ ꯏꯃꯥꯒꯤ ꯂꯩ ꯑꯆꯧꯕ ꯑꯅꯤꯁꯤ ꯒꯣꯗ꯭ꯔꯦꯖꯗ ꯌꯥꯎꯔꯤꯕ ꯑꯃꯗꯨꯒ ꯃꯣꯍꯣꯔ ꯃꯔꯤ ꯃꯔꯤꯅ ꯁꯥꯔꯝꯕꯤꯔꯝꯃꯤ꯫ ꯀꯩꯅꯣ ꯍꯥꯏꯁꯤꯕꯣ, ꯏꯃꯥ? ꯑꯗꯒꯤ ꯂꯤꯛ ꯑꯆꯧꯕ ꯑꯅꯤꯗꯨꯅ ꯃꯣꯍꯣꯔ ꯅꯤꯄꯥꯟ ꯅꯤꯄꯥꯟꯅ ꯁꯥꯔꯝꯕꯅꯤ꯫ ꯃꯣꯍꯣꯔ ꯀꯌꯥ ꯁꯨꯔꯦ? ꯃꯣꯍꯣꯔ 24, 24, 4, 24 ꯁꯨꯔꯦ꯫ ꯑꯗꯒꯤ ꯂꯤꯛ ꯃꯆꯥ ꯃꯁꯨ ꯈꯨꯗꯣꯞ ꯅꯨꯡꯗꯣꯞ ꯃꯌꯥꯝꯁꯦ ꯄꯨꯟꯁꯤꯜꯂꯒꯗꯤ ꯃꯣꯍꯣꯔ 48ꯒꯤ ꯃꯊꯛꯇꯅꯤ꯫ ꯑꯗꯨꯒꯤ ꯃꯊꯛꯇ ꯏꯃꯥꯅ ꯀꯩꯊꯦꯜ ꯃꯔꯨꯞ ꯌꯥꯎꯔꯤꯁꯤ ꯂꯨꯄꯥ ꯂꯥꯈ 12 ꯇꯥꯕ ꯑꯃ ꯌꯥꯎꯔꯦ꯫ ꯍꯣꯏ, ꯍꯣꯏ, ꯍꯣꯏ꯫ ꯃꯆꯥ ꯃꯁꯨ ꯈꯔꯒ ꯄꯨꯟꯁꯤꯜꯂꯒ ꯅꯪ ꯂꯨꯄꯥ ꯂꯥꯈ 50ꯗꯣ ꯅꯊꯤꯡ ꯀꯩꯁꯨ ꯅꯠꯇꯦ꯫ ꯑꯇꯩ ꯂꯥꯏꯔꯤ, ꯅꯪꯒꯤ ꯊꯕꯛꯀꯤ ꯄꯩꯁꯥꯗꯨꯕꯨ ꯀꯅꯥꯗ ꯄꯤꯗꯣꯏꯅꯣ? ꯑꯁ, ꯑꯁꯤꯕꯨ ꯑꯩꯉꯣꯟꯗ ꯍꯪꯅꯤ ꯍꯪꯉꯤꯁꯦ? ꯅꯠꯇꯦ, ꯏꯃꯥꯅ ꯕꯖꯥꯔ ꯆꯠꯂꯒ ꯃꯌꯥꯝ ꯇꯤꯟꯅꯕꯤꯕ ꯅꯠꯇ꯭ꯔꯣ? ꯊꯕꯛ ꯋꯥꯅꯣꯝꯕ ꯄꯩꯁꯥ ꯄꯤꯖꯐꯝꯗꯨꯗꯤ ꯏꯃꯥꯅ ꯊꯤꯕꯤꯔꯛꯄ ꯑꯃ ꯊꯣꯛꯇ꯭ꯔꯣ, ꯏꯃꯥ ꯅꯪꯕꯣ? ꯏꯃꯥ ꯅꯤꯡꯗꯦ, ꯅꯪ ꯂꯥꯏꯔꯤꯛ ꯍꯩꯔꯒ ꯂꯥꯏꯁꯨ ꯈꯪꯗꯕꯤꯗꯣ ꯅꯪ ꯑꯣꯏꯗꯧꯔꯤ꯫ ꯀꯔꯤꯅꯣ ꯑꯩꯈꯣꯏ ꯃꯥ ꯉꯥꯡꯉꯤ? ꯅꯪꯅ ꯇꯧꯗꯧꯔꯤꯕ ꯊꯕꯛꯁꯤ ꯃꯟꯇ꯭ꯔꯤ ꯀꯅꯥꯅ ꯍꯧꯖꯤꯛ ꯍꯧꯖꯤꯛ ꯄꯣꯔꯠꯐꯣꯂꯤꯑꯣ ꯄꯥꯏꯕꯅꯣ, ꯀꯔꯤ ꯗꯤꯄꯥꯔꯠꯃꯦꯟꯒꯤꯅꯣ? ꯏꯃꯥ ꯏꯆꯥ ꯅꯣꯡꯃꯇꯁꯨ ꯋꯥꯔꯤ ꯁꯥꯟꯅꯕꯁꯨ ꯐꯪꯗꯦ, ꯅꯪꯅ ꯏꯃꯥꯗ ꯍꯥꯏꯕꯁꯨ ꯂꯩꯇꯦ, ꯑꯩꯅꯁꯨ ꯍꯪꯗꯦ꯫ ꯑꯩꯕꯨ ꯑꯉꯥꯎꯕꯤꯗꯧꯅ ꯏꯆꯥꯒꯤ ꯊꯕꯛꯀꯤ ꯄꯩꯁꯥ ꯄꯤꯒꯦꯅ ꯍꯧꯖꯤꯛꯄꯨ ꯂꯝꯖꯥꯎ ꯁꯣꯔꯣꯛꯇ ꯀꯣꯏꯆꯦꯟ ꯆꯦꯜꯂꯨ ꯍꯥꯏꯕ꯭ꯔꯥ? ꯍꯣꯏꯗ ꯏꯃꯥ, ꯑꯗꯨꯕꯨꯗꯤ ꯁꯤꯚꯤꯜ ꯁꯄ꯭ꯂꯥꯏꯒꯤ ꯏꯟꯁꯄꯦꯛꯇꯔꯅꯤꯗ꯫ ꯃꯟꯇ꯭ꯔꯤ ꯇꯣꯝꯕꯅ ꯄꯥꯏꯕꯅꯦꯕ ꯍꯧꯖꯤꯛ ꯍꯧꯖꯤꯛ꯫ ꯍꯥ? ꯃꯟꯇ꯭ꯔꯤ ꯇꯣꯝꯕꯅ? ꯃꯟꯇ꯭ꯔꯤ ꯇꯣꯝꯕꯅ ꯄꯥꯏꯕꯅꯦ ꯏꯃꯥ꯫ ꯀꯔꯤꯒꯤ ꯅꯪ ꯑꯗꯨꯗꯤ ꯍꯧꯖꯤꯛꯐꯥꯎ ꯑꯁꯨꯛ ꯀꯨꯏꯕ ꯃꯇꯝꯁꯤ ꯏꯃꯥꯗ ꯅꯣꯡꯇ ꯋꯥꯔꯤ ꯁꯥꯗ꯭ꯔꯤ ꯀꯩꯒꯤ ꯑꯗꯨꯗꯤ? ꯀꯩꯅꯣ ꯍꯥꯏꯁꯤꯕꯣ ꯏꯃꯥ? ꯏꯆꯥꯒꯤ ꯊꯕꯛ ꯁꯣꯏꯗ꯭ꯔꯦꯗꯅ ꯑꯗꯨꯗꯤ꯫ ꯀꯩꯅꯣ ꯍꯥꯏꯁꯤꯕꯣ? ꯅꯠꯇꯦ ꯏꯃꯥ꯫ ꯏꯆꯥꯒꯤ ꯊꯕꯛ ꯁꯣꯏꯗ꯭ꯔꯦ꯫ ꯅꯣꯛꯈꯤꯅꯨ ꯉꯥꯏꯈꯣ ꯍꯥꯏꯕꯅꯦ꯫ ꯅꯠꯇꯦ, ꯏꯃꯥꯕꯨ ꯃꯟꯇ꯭ꯔꯤꯗꯣ ꯈꯪꯅꯕ꯭ꯔꯥ ꯍꯥꯏꯕꯅꯦ꯫ ꯃꯥꯏ ꯃꯟꯇ꯭ꯔꯤꯗꯨ ꯇꯣꯛꯈ꯭ꯔꯣ꯫ ꯃꯥꯏ ꯅꯨꯄꯤꯗꯨ ꯌꯥꯝ ꯃꯨꯟꯅ ꯈꯪꯅꯩꯌꯦ꯫ ꯀꯩꯅꯣ ꯍꯥꯏꯁꯤ? ꯃꯤ ꯄꯤꯛꯇꯛ ꯇꯧꯗꯅ ꯔꯥꯁꯤ ꯂꯩꯈ꯭ꯔꯖꯥꯠꯅꯤ꯫ ꯍꯣꯏꯕ ꯏꯃꯥ꯫ ꯏꯃꯥꯒꯤ ꯑꯔꯤꯕ ꯀꯁꯇꯃꯔꯅꯤ꯫ ꯑꯇꯥꯡ ꯑꯇꯥꯡꯕ ꯔꯥꯅꯤ, ꯐꯤꯒꯦ, ꯃꯨꯒꯥꯁꯦ ꯏꯃꯥꯗꯩ ꯉꯥꯛꯇꯅꯦ ꯂꯩꯔꯤꯁꯦ꯫ ꯍꯣꯏꯕ ꯏꯃꯥ꯫ ꯃꯟꯇ꯭ꯔꯤ ꯇꯣꯝꯕꯗꯨꯁꯨ ꯃꯥꯏ ꯅꯨꯄꯤꯗꯨꯅ ꯉꯝꯕꯅꯦ꯫ ꯏꯆꯥꯒꯤ ꯊꯕꯛ ꯁꯣꯏꯔꯦ꯫ ꯅꯠꯇꯦ, ꯏꯃꯥꯅ ꯍꯥꯏꯁꯤꯅꯗꯤ ꯑꯩꯒꯤ ꯊꯕꯛꯁꯤ ꯁꯣꯏꯗꯅ ꯈꯜꯂꯅꯤ ꯍꯥꯏꯕ ꯅꯠꯇ꯭ꯔꯣ ꯏꯃꯥ? ꯍꯣꯏ, ꯏꯃꯥ ꯇꯥꯏ ꯇꯧꯔꯒꯦ꯫ ꯃꯥꯏ ꯅꯨꯄꯤꯗꯨꯗ ꯏꯃꯥ ꯅꯠꯇꯦ ꯏꯃꯥ, ꯁꯣꯏꯗꯅ ꯑꯣꯏꯔꯅꯦꯕ ꯏꯃꯥ꯫ ꯁꯣꯏꯗꯅ ꯑꯣꯏꯔꯅꯦꯕ꯫ ꯑꯣ, ꯍꯣꯏ, ꯍꯣꯏ ꯏꯃꯥ, ꯑꯗꯨꯗꯤ ꯌꯥꯔꯦ, ꯌꯥꯔꯦ꯫ ꯆꯥꯛꯈꯨꯝꯗ ꯇꯞꯅ ꯂꯦꯡꯁꯤꯟꯕꯤꯍꯧꯔꯣ ꯑꯗꯨꯗꯤ ꯏꯃꯥ꯫ ꯅꯪꯅ ꯇꯧꯗꯣꯔꯤꯕ ꯊꯕꯛꯀꯤ ꯄꯩꯁꯥꯗꯣ ꯏꯃꯥꯒꯤ ꯁꯅꯥ ꯉꯥꯛꯇꯅꯤ ꯀꯥꯏꯔꯒ ꯄꯤꯗꯣꯔꯤꯁꯦ꯫ ꯑꯁ꯫ ꯋꯥ ꯌꯥꯝ ꯉꯥꯡꯅꯔꯣꯏꯁꯤ꯫ Go to kitchen. It's ꯐꯤꯌꯣꯝꯕꯤ's order. ꯌꯥꯔꯦ, ꯇꯣꯛꯑꯁꯤ꯫ ꯉꯁꯤ ꯈꯤꯇꯪ ꯆꯥꯛ ꯊꯣꯡꯕꯤꯌꯨ ꯍꯥꯏꯕꯗ ꯋꯥ ꯌꯥꯝ ꯉꯥꯡꯅꯈ꯭ꯔ ꯄꯣꯠꯅꯤ꯫ ꯏꯃꯥ ꯃꯇꯨꯡꯗꯗꯤ ꯍꯥꯏꯖꯔꯔꯣꯏꯕ꯫ ꯉꯁꯤꯗ ꯊꯣꯡꯕꯤꯌꯨ꯫ ꯔꯥꯖꯦꯁ, ꯀꯩꯗꯧꯔꯦ? ꯀꯩꯅꯣ ꯍꯥꯏꯁꯦ, ꯀ꯭ꯂꯕꯀꯤ ꯐꯥꯎꯟꯗꯦꯁꯟ ꯗꯦꯒꯤ ꯆꯥꯛ ꯆꯥꯕꯩꯗꯨꯔꯣ? ꯀꯩꯅꯣ ꯉꯁꯤ ꯆꯥꯁꯦ ꯍꯥꯏꯔꯣ? ꯍꯧꯖꯤꯛ ꯈꯨꯗꯛꯁꯤꯗ? ꯑꯣ, ꯌꯥꯔꯦ, ꯌꯥꯔꯦ, ꯉꯁꯤꯒꯤ ꯆꯥꯛ ꯊꯣꯡꯉꯔꯣꯏ꯫ ꯑꯩ ꯊꯝꯃꯣꯏ꯫ ꯁꯤ ꯑꯣꯀꯦ꯫ ꯊꯝꯃꯣꯏ꯫ ꯀꯅꯥꯅꯣ ꯇꯦꯂꯤꯐꯣꯟ ꯇꯧꯔꯛꯏꯗꯨꯕꯣ? ꯔꯥꯖꯦꯁꯅꯤꯗꯅ꯫ ꯃꯅꯤꯡꯒꯤ ꯁꯨꯅꯤꯡꯗꯕ ꯀ꯭ꯂꯕ ꯁꯦꯀ꯭ꯔꯦꯇꯔꯤ ꯆꯥꯛ ꯆꯥꯅꯐꯝ ꯀꯣꯏꯊꯤ ꯊꯤ ꯂꯩꯕꯗꯨ ꯑꯣꯏꯔꯤꯅꯤ꯫ ꯅꯣꯡꯉꯥꯟꯕꯗꯩ ꯀꯗꯥꯏꯗ ꯆꯥꯛ ꯆꯥꯅꯐꯝ ꯂꯩꯒꯦꯅ꯫ ꯌꯥꯗꯦ, ꯌꯥꯗꯦ꯫ ꯍꯧꯖꯤꯛ MP election ꯂꯣꯏꯈꯤꯕꯗ ꯉꯥꯏꯔꯤ ꯏꯕꯨꯡꯉꯣ꯫ ꯏꯃꯥ꯫ ꯚꯣꯠ ꯑꯀꯥꯕꯒ ꯀꯥꯗꯕꯒ ꯑꯃꯨꯛꯇꯣꯏꯕ ꯐꯨꯡ ꯀꯥꯡ ꯅꯣꯝꯅꯗꯅ ꯍꯧꯖꯤꯛ ꯃꯊꯃꯣꯏ ꯃꯊꯃꯣꯏꯗ ꯊꯔꯨꯝ ꯇꯧ ꯂꯩꯔꯤꯉꯩ ꯀꯥꯟꯁꯤꯗ ꯌꯥꯗꯦ, ꯌꯥꯗꯦ꯫ ꯚꯣꯠ ꯑꯀꯥꯕ ꯃꯤꯗꯨꯅ ꯄꯩꯁꯥ ꯄꯤꯖꯔꯒ ꯅꯣꯏ ꯆꯥꯅꯕ ꯑꯣꯏꯅꯤꯡꯉꯤ꯫ ꯆꯥꯅꯒꯦꯁꯨ ꯑꯌꯨꯛ ꯅꯨꯡꯊꯤꯟꯗ ꯐꯖꯅ ꯂꯦꯝꯅ ꯆꯥꯅꯧ꯫ ꯏꯃꯥ, ꯅꯨꯡꯗꯥꯡꯗ ꯆꯥꯅꯕ ꯏꯃꯥ, ꯌꯥꯗꯦ꯫ ꯅꯪꯕꯨ ꯑꯃꯨꯛꯇ ꯉꯥꯏꯈꯣ, ꯀꯩꯗꯧꯔꯒꯦ? ꯑꯩꯈꯣꯏꯒꯤ ꯆꯥꯛꯁꯦ ꯚꯣꯠꯀ ꯃꯔꯤ ꯂꯩꯅꯕ ꯅꯠꯇꯦꯕ꯫ ꯅꯤꯡꯊꯦꯝ꯫ ꯀ꯭ꯂꯕꯀꯤ ꯐꯥꯎꯟꯗꯦꯁꯟ ꯗꯦꯒꯤ ꯅꯍꯥꯟꯗꯩ ꯆꯥꯛ ꯆꯥꯅꯒꯗꯧꯕ ꯑꯃ ꯂꯩꯕꯅꯤ꯫ ꯍꯩꯃꯥ꯫ ꯑꯗꯣ ꯃꯤ ꯁꯤꯗꯅ ꯄꯣꯁꯄꯣꯟ ꯇꯧꯔꯤꯅꯤ, ꯏꯃꯥꯁꯨ ꯈꯪꯉꯤ ꯅꯠꯇ꯭ꯔꯣ? ꯑꯗꯣ ꯉꯁꯤꯗꯣ ꯃꯥꯅ ꯈꯨꯗꯛꯇ ꯑꯦꯔꯦꯟꯖꯃꯦꯟ ꯇꯧꯁꯜꯂꯤ꯫ ꯁꯤ ꯀꯃꯥꯏꯅ ꯆꯠꯇ ꯌꯥꯔꯣꯏꯗꯣꯏꯅꯣ ꯁꯤꯕꯨ? ꯏꯃꯥ ꯏꯄꯦꯝꯃ, ꯑꯩ ꯏꯃꯥꯒꯤ ꯃꯇꯦꯡ ꯄꯥꯡꯅꯤꯡꯕ ꯑꯣꯏꯅ ꯉꯁꯤꯗꯣ ꯆꯥꯛꯇꯣ ꯌꯥꯝ ꯊꯣꯡꯅꯤꯡꯕꯅꯦ꯫ ꯏꯃꯥ, ꯆꯥꯛꯇꯨꯕꯨꯗꯤ ꯊꯣꯡꯕꯤꯗ꯭ꯔꯁꯨ ꯌꯥꯏꯅꯦ꯫ ꯏꯃꯥ, ꯁꯨꯃꯥꯏꯅ ꯇꯧꯕꯤꯔꯣ꯫ ꯏꯃꯥ, ꯅꯪ ꯆꯥꯛ ꯂꯥꯝꯃꯦ ꯍꯥꯏꯔꯕꯅꯤꯅꯅꯦ, ꯆꯥꯛꯇꯣ ꯃꯌꯥꯝ ꯊꯣꯡꯗꯣꯛꯄꯤꯔꯣ꯫ ꯑꯗꯨꯒ ꯏꯃꯥ, ꯅꯪ ꯐꯝꯃꯒ ꯃꯌꯥꯝ ꯆꯥꯊꯣꯛꯄꯤꯔꯣ꯫ ꯏꯃꯥꯁꯤ ꯃꯌꯥꯝ ꯆꯥꯗꯣꯏꯕ? ꯅꯠꯇꯦ ꯏꯃꯥ, ꯅꯪ ꯆꯥꯛ ꯃꯌꯥꯝ ꯂꯥꯝꯃꯦ ꯍꯥꯏꯗꯨꯗꯤ꯫ ꯑꯗꯨꯒꯅꯦ ꯏꯃꯥ, ꯑꯩ ꯄꯥꯔꯇꯤ ꯐꯠ ꯂꯥꯎ ꯇꯧꯔꯒ ꯐꯠ ꯂꯥꯎ ꯂꯥꯛꯀꯗꯧꯅꯤ꯫ ꯑꯩꯈꯣꯏ ꯒꯦꯠꯇꯣ ꯍꯥꯡꯗꯣꯛꯄꯤꯔꯝꯃꯨꯀꯣ, ꯑꯩ ꯆꯠꯂꯦ꯫ ꯑꯩ ꯆꯠꯂꯦꯀꯣ ꯏꯃꯥ, ꯑꯩ ꯆꯠꯂꯦ꯫ ꯍꯩꯃꯥ, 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 ꯑꯩ ꯆꯠꯂꯦ꯫ ꯆꯠꯂꯝꯗꯥꯏꯁꯤꯗꯗꯤ꯫ ꯏꯃꯥ, go to kitchen is your son's order, okay? ꯄꯦꯜꯂꯕꯅꯤꯗ꯫ ꯉꯁꯤꯗꯤ ꯑꯣꯟꯊꯣꯛꯅꯁꯨ ꯆꯣꯛꯊꯈ꯭ꯔꯕ, ꯆꯥꯛ ꯑꯝꯇ ꯊꯣꯡꯕꯤꯌꯨꯅ ꯉꯁꯥꯏꯗꯩ ꯑꯁꯨꯛ ꯌꯥꯝ ꯀꯟꯅ ꯉꯥꯡꯅꯔꯒ꯫ ꯍꯨꯏ ꯆꯥꯅꯩ ꯂꯥꯛꯑ ꯍꯨꯏꯒꯪ ꯇꯜꯂ ꯆꯦꯟꯈ꯭ꯔꯦ, ꯑꯗꯨ ꯍꯦꯛ ꯇꯧꯔꯦ ꯁꯩꯇ꯫ ꯍꯦꯟꯒꯦꯗ, ꯅꯣꯡ ꯐꯥꯗꯣꯛ ꯆꯔꯥ ꯍꯦꯟꯕꯨ ꯉꯁꯤ꯫ ꯀꯅꯥꯅꯣ ꯏꯕꯦꯝꯃ? ꯀꯅꯥꯅꯣ, ꯅꯪꯕꯨ ꯀꯔꯤ ꯍꯥꯏꯅꯤꯡꯕꯅꯣ? ꯏꯃꯥ, ꯑꯩ ꯀꯩꯅꯣꯝꯇ ꯍꯥꯏꯖꯒꯦꯅ ꯆꯪꯖꯔꯛꯄꯅꯤ꯫ ꯅꯪꯕꯨ ꯑꯩꯈꯣꯏ ꯁ꯭ꯋꯥꯏ ꯑꯉꯥꯡꯁꯨ ꯃꯥꯟꯗꯦ꯫ ꯁꯟꯗꯥ ꯆꯪꯁꯦ ꯍꯣꯕꯦ ꯍꯣꯕꯦ꯫ ꯀꯔꯤ ꯍꯥꯏꯅꯤꯡꯕꯅꯣ ꯅꯪꯕꯨ? ꯏꯃꯥꯗ ꯍꯥꯏꯌꯨ, ꯆꯤꯡꯅꯒꯅꯨ ꯍꯥꯏꯌꯨ ꯏꯇꯥ꯫ ꯑꯩ ꯋꯥꯡꯖꯤꯡꯗꯒꯤꯅꯦ ꯏꯃꯥ꯫ ꯋꯥꯡꯖꯤꯡꯗꯒꯤ? ꯍꯣꯏ, ꯊꯕꯛ ꯑꯃꯒꯤ ꯕꯕꯥꯒꯤ ꯑꯣꯐꯤꯁꯇ ꯂꯥꯛꯆꯕꯅꯦ꯫ ꯑꯗꯣ ꯕꯕꯥꯗꯣ ꯉꯥꯏꯕ ꯌꯥꯕ ꯉꯥꯏꯕꯗ ꯕꯕꯥꯗꯣ ꯂꯥꯛꯇ꯭ꯔꯦ꯫ ꯈꯪꯍꯧꯗꯅ ꯂꯤꯂꯣꯡꯗꯒꯤꯅ ꯊꯧꯕꯥꯜ ꯐꯥꯎꯕ ꯀꯥꯔꯐ꯭ꯌꯨ ꯂꯥꯎꯊꯣꯛꯇꯨꯅ ꯑꯩ ꯌꯨꯝꯗ ꯍꯟꯕ ꯐꯔꯛ ꯇꯥꯔꯦ ꯏꯃꯥ꯫ ꯕꯖꯥꯔꯗ ꯂꯥꯛꯃꯤꯟꯅꯕ ꯑꯇꯩꯈꯩꯗꯤ ꯃꯥꯒꯤ ꯃꯥꯒꯤ ꯃꯔꯤ ꯃꯇꯥꯒꯤ ꯃꯌꯨꯝꯗ ꯂꯣꯏꯅꯃꯛ ꯆꯪꯗꯨ ꯂꯩꯅꯈ꯭ꯔꯦ꯫ ꯑꯩꯒꯤꯗꯤ ꯏꯝꯐꯥꯜꯁꯤꯗ ꯃꯔꯤ ꯃꯇꯥꯁꯨ ꯑꯝꯇ ꯂꯩꯖꯗꯦ꯫ ꯏꯃꯥꯒꯤꯁꯤꯗ ꯉꯁꯤ ꯅꯣꯡꯃꯇꯪ ꯂꯦꯛꯆꯒꯦ ꯍꯥꯏꯕꯕꯨ꯫ ꯀꯩꯅꯣ ꯍꯥꯏꯁꯤ ꯏꯕꯦꯝꯃ? ꯏꯃꯥꯁꯨ ꯈ꯭ꯋꯥꯏꯔꯝꯕꯟꯗ ꯐꯤꯌꯣꯟꯐꯝ ꯐꯝꯕꯅꯤ꯫ ꯏꯃꯥ ꯍꯜꯂꯛꯇ ꯉꯥꯏꯔꯤ, ꯐꯤꯒ ꯑꯝꯇ ꯍꯣꯡꯗꯦ꯫ ꯏꯆꯥꯒ ꯋꯥꯔꯤ ꯁꯥꯔꯝꯕꯅꯤ꯫ ꯑꯗꯨꯏ ꯄꯥꯎꯗꯤ ꯀꯔꯤꯝꯇ ꯇꯥꯔꯛꯇꯦꯅ, ꯀꯔꯤ ꯀ꯭ꯔꯥꯏꯝ ꯊꯣꯛꯄꯒꯤꯅꯣ? ꯍꯧꯖꯤꯛꯄꯨ ꯋꯥꯡꯖꯤꯡꯗꯩꯅ ꯂꯤꯂꯣꯡꯐꯧ ꯀꯥꯔꯐ꯭ꯌꯨ ꯊꯝꯖꯜꯂꯦ ꯍꯥꯏꯁꯤꯕꯣ? ꯌꯥꯔꯣꯏ, ꯌꯥꯔꯣꯏ ꯏꯕꯦꯝꯃ꯫ ꯂꯩꯕꯥꯛꯁꯦ ꯆꯥꯎꯈꯠꯄ ꯁꯨꯡꯌꯥ ꯌꯥꯔꯣꯏ꯫ ꯁꯔꯀꯥꯔꯁꯨ ꯑꯐꯕ ꯑꯝꯇ ꯌꯥꯎꯗꯦ, ꯄ꯭ꯔꯖꯥꯁꯨ ꯐꯠꯇꯦ꯫ ꯑꯅꯤꯃꯛ ꯑꯝꯇ ꯍꯦꯛ ꯐꯠꯇꯦ, ꯒ꯭ꯌꯥꯟ ꯑꯝꯇ ꯍꯦꯛ ꯇꯥꯗꯦ꯫ ꯃꯣꯏꯅ ꯈꯨꯗꯛꯇ ꯍꯧꯖꯤꯛ ꯀꯥꯔꯐ꯭ꯌꯨ ꯊꯝꯖꯟꯈ꯭ꯔꯗꯤ ꯑꯔꯥꯞ ꯑꯔꯥꯞꯄ ꯃꯐꯝꯗꯒꯤ ꯃꯆꯥ ꯃꯁꯨ ꯊꯥꯛꯄ ꯉꯝꯅꯕ, ꯖꯤꯕꯤꯀꯥ ꯍꯤꯡꯕ ꯉꯝꯅꯕ ꯉꯥ ꯆꯥꯛ ꯃꯅꯥ ꯃꯁꯤꯡ ꯄꯨꯗꯨꯅ ꯏꯝꯐꯥꯜ ꯀꯥꯖꯔꯤꯗꯨ ꯀꯔꯤ ꯀꯔꯤꯗ ꯃꯌꯨꯝ ꯍꯟꯅꯤ? ꯃꯣꯏꯅ ꯈꯨꯗꯛꯇ ꯀꯥꯔꯐ꯭ꯌꯨ ꯊꯝꯖꯟꯈ꯭ꯔꯗꯤ ꯒꯥꯔꯤ ꯆꯦꯜꯂꯝꯃꯔꯣꯏ꯫ ꯄ꯭ꯔꯖꯥꯁꯨ ꯉꯥꯏꯅꯤ ꯏꯕꯦꯝꯃ, ꯃꯆꯥ ꯃꯁꯨꯅ ꯊꯕꯛ ꯐꯪꯗ꯭ꯔꯒ ꯕꯟ ꯍꯦꯛꯇ ꯑꯃ ꯀꯧꯏ, ꯕ꯭ꯂꯣꯀꯦꯠ ꯍꯦꯛꯇ ꯑꯃ ꯇꯧꯏ꯫ ꯑꯗꯨ ꯅꯠꯇ꯭ꯔꯗꯤ ꯎꯄꯥꯏ ꯑꯝꯇ ꯂꯩꯇꯕꯤꯔꯣ? ꯃꯣꯏꯅ ꯕꯟ ꯕ꯭ꯂꯣꯀꯦꯠ ꯇꯧꯔꯒ ꯋꯥꯔꯤꯁꯤ ꯀꯅꯥꯅꯣ? ꯄ꯭ꯔꯖꯥ ꯑꯩꯈꯣꯏ ꯅꯣꯡꯃꯒꯤ ꯆꯔꯥ ꯇꯥꯜꯂꯤꯕ ꯑꯩꯈꯣꯏ ꯈꯛꯇꯅ ꯃꯋꯥ꯫ ꯌꯥꯔꯣꯏ, ꯌꯥꯔꯣꯏ ꯏꯕꯦꯝꯃ꯫ ꯏꯁ, ꯅꯪꯗꯤ ꯅꯨꯄꯤꯒꯤ ꯑꯣꯏꯁꯜꯂꯦ ꯍꯧꯖꯤꯛꯄꯨ ꯋꯥꯡꯖꯤꯡ ꯇꯥꯟꯅ ꯀꯗꯥꯏꯗ ꯀꯃꯥꯏꯅ ꯆꯠꯀꯅꯤ? ꯉꯁꯤꯁꯤꯕꯨ ꯀꯔꯤ ꯅꯨꯃꯤꯠꯅꯣ? ꯃꯤꯒ ꯂꯩꯕ ꯆꯪꯉꯛꯄ, ꯖꯤꯕ ꯄꯥꯟꯕꯒ ꯆꯪꯕ ꯈꯣꯠꯄꯁꯤꯕꯨ ꯐꯔꯝꯒꯗ꯭ꯔꯥ ꯐꯔꯝꯃꯣꯏꯗ꯭ꯔꯥ ꯑꯗꯨꯁꯨ ꯈꯪꯗꯦ ꯏꯕꯦꯝꯃ꯫ ꯂꯩꯔꯣ, ꯂꯩꯔꯣ꯫ ꯎꯄꯥꯏ ꯂꯩꯇ ꯆꯪꯉꯝꯅꯤ, ꯀꯩꯗꯧꯅꯤ ꯏꯕꯦꯝꯃ? ꯑꯩꯈꯣꯏ ꯃꯁꯦꯜ ꯑꯉꯝ ꯑꯉꯝꯕ ꯃꯇꯦꯡ ꯄꯥꯡꯅꯗ꯭ꯔꯗꯤ ꯀꯅꯥꯗ ꯄꯥꯡꯉꯨꯗꯒꯦꯅꯦ ꯏꯕꯦꯝꯃ? ꯅꯪꯗꯤ ꯑꯍꯜ ꯂꯃꯟꯗꯤ ꯁꯨꯔꯤꯕꯣ? ꯏꯃꯥꯗꯤ ꯂꯩꯈꯤꯗ꯭ꯔꯦ꯫ ꯕꯕꯥꯗꯤ ꯊꯕꯛ ꯃꯆꯥ ꯄꯤꯁꯛ ꯄꯤꯛꯄ ꯑꯃ ꯇꯧꯔꯒ ꯊꯥ ꯑꯃꯗ ꯂꯨꯄꯥ 3000 ꯈꯛ ꯇꯣꯂꯣꯞ ꯆꯥꯔꯒ ꯍꯤꯡꯖꯔꯤ, ꯏꯃꯥ꯫ ꯏꯃꯥ, ꯀꯩꯅꯣ ꯍꯥꯏꯁꯤꯕꯣ? ꯂꯨꯄꯥ 3000 ꯈꯛ ꯆꯥꯕ ꯊꯕꯛꯇꯨꯕꯨ? ꯏꯃꯥ, ꯀꯔꯤ ꯊꯕꯛꯅꯣ ꯏꯕꯦꯝꯃ? ꯍꯧꯖꯤꯛ ꯃꯇꯝꯁꯤꯗ ꯆꯥꯎꯈꯠꯂꯛꯄꯒꯤ ꯍꯥꯏꯔꯗꯤ ꯃꯤ ꯑꯃꯅ ꯊꯕꯛ ꯀꯟꯅ ꯁꯨꯔꯗꯤ ꯅꯣꯡꯃꯩ ꯈꯨꯠꯁꯨꯃꯟꯅꯤ ꯂꯨꯄꯥ 3000 ꯍꯥꯏꯁꯤ꯫ ꯇꯥꯡꯉꯤꯕ ꯄꯣꯠꯇꯥꯡ ꯆꯩꯇꯥꯡ, ꯆꯠꯂꯤꯕ ꯄꯣꯠꯌꯦꯡ ꯆꯩꯌꯦꯡ, ꯀꯅꯥꯅ ꯏꯕꯦꯝꯃ ꯐꯥꯏꯔꯦꯟ ꯂꯝꯇꯥꯒ ꯌꯧꯔꯛꯄꯗꯗꯤ ꯂꯨꯍꯣꯡꯕ ꯁꯪꯒꯥꯕ ꯆꯨꯔꯥ ꯀꯣꯔꯣꯟ ꯀ꯭ꯌꯨꯗ ꯍꯦꯛꯇ ꯄꯔꯦꯡ ꯂꯩ꯫ ꯍꯧꯖꯤꯛ ꯃꯇꯝꯁꯦ ꯂꯨꯄꯥ 10,000ꯅ ꯄꯣꯠꯌꯦꯡ ꯄꯤꯕꯗ ꯑꯇꯣꯟꯕ ꯑꯣꯏꯁꯜꯂꯛꯑꯦ, ꯏꯀꯥꯏꯁꯜꯂꯛꯑꯦ꯫ ꯁꯤ ꯃꯇꯝꯁꯤꯗꯗꯤ ꯅꯄꯥ ꯃꯆꯥꯗ ꯆꯥꯕ ꯑꯣꯏꯔꯁꯨ ꯂꯨꯄꯥ 3000ꯗꯨ ꯑꯣꯟꯊꯣꯛꯅ ꯋꯥꯔꯝꯒꯅꯤ ꯏꯕꯦꯝꯃ꯫ ꯁꯤ ꯃꯊꯛꯁꯦ ꯏꯕꯦꯝꯃ, GST ꯍꯥꯏꯅ ꯇꯦꯛꯁ ꯑꯃꯁꯨ ꯂꯥꯛꯁꯜꯂꯤꯅꯤꯗꯣ꯫ ꯏꯃꯥꯅ ꯉꯔꯥꯡ ꯄꯣꯠꯅ ꯄꯣꯠ ꯁꯤꯠꯇꯕꯅꯦꯅ ꯏꯃꯥꯅ ꯃꯣꯕꯥꯏꯜ ꯐꯥꯛꯑꯒ ꯐꯤ ꯌꯣꯟꯐꯝ ꯐꯝ ꯐꯝꯅ ꯁꯨꯝ ꯅꯦꯠ ꯁꯥꯟꯅꯔ ꯌꯦꯡꯕꯨ, ꯋꯥꯔꯜꯒꯤ ꯑꯣꯏꯅ ꯏꯕꯦꯝꯃ GSTꯗ ꯂꯧꯔꯤ ꯇꯦꯛꯁꯁꯤ ꯀꯟꯇ꯭ꯔꯤ ꯈꯨꯗꯤꯡꯗ 10% ꯈꯛꯇꯅꯤ꯫ ꯏꯟꯗꯤꯌꯥꯒꯤꯗꯤ 28%ꯅꯤ꯫ ꯏꯟꯗꯤꯌꯥꯁꯤꯕꯨ ꯀꯌꯥꯝ ꯏꯅꯥꯛ ꯀꯩꯔꯥꯛ ꯈꯨꯟꯕ ꯂꯩꯕꯥꯛꯅꯣ? ꯂꯥꯏꯔꯕ ꯑꯩꯈꯣꯏ ꯐꯗꯤ ꯁꯨꯝꯃꯒ ꯆꯥꯒꯦ ꯍꯥꯏꯕꯅꯤꯅꯦ ꯏꯕꯦꯝꯃ꯫ ꯄꯨ ꯊꯥꯡ ꯉꯝꯄꯣꯟꯇꯦ꯫ ꯁꯤ ꯃꯔꯛꯁꯤꯗꯕꯨ ꯏꯃꯥ ꯏꯄꯦꯝꯃ, ꯏꯁ, ꯂꯨꯄꯥ 3000 ꯇꯣꯂꯣꯞ ꯆꯥꯕ ꯌꯥꯝ ꯋꯥꯔꯝꯒꯅꯤ꯫ ꯋꯥꯏ꯫ ꯅꯪꯗꯤ ꯂꯥꯏꯔꯤꯛꯀꯥꯗꯤ ꯇꯝꯍꯧꯗ꯭ꯔꯕꯅꯦ? MScꯅꯤ ꯏꯃꯥ꯫ ꯍꯥ? ꯑꯉꯥꯡ ꯃꯌꯥꯝ ꯄ꯭ꯔꯥꯏꯚꯦꯠ ꯇꯝꯗꯨꯅ ꯕꯕꯥꯒꯤ ꯃꯇꯦꯡ ꯄꯥꯡꯗꯨꯅ ꯍꯤꯡꯖꯔꯤ ꯏꯃꯥ꯫ ꯋꯥꯎ! ꯂꯥꯏꯔꯤꯛꯅ ꯃꯔꯣꯟ ꯑꯃ ꯌꯥꯝ ꯇꯝꯃꯤꯕ, ꯅꯁꯛꯅ ꯐꯖꯔꯤꯕ, ꯉꯥ ꯅꯨꯡꯁꯤꯕꯅ꯫ ꯂꯩꯊꯣꯛꯑꯣ ꯏꯆꯥꯁꯤꯗꯤ꯫ ꯅꯣꯡꯃꯇ ꯅꯠꯇꯦ, ꯀꯩꯗꯧꯅꯤꯒꯦ, ꯅꯨꯃꯤꯠ 5-6ꯅꯤ ꯑꯗꯨꯝ ꯂꯩꯊꯣꯛꯈꯣ ꯏꯆꯥꯁꯤꯗꯤ꯫ ꯍꯣꯏ, ꯏꯃꯥ꯫ ꯏꯃꯥ ꯏꯆꯥꯗꯅꯤ ꯆꯥꯎꯔꯕ ꯌꯨꯝꯁꯤꯗ ꯈꯨꯅꯨ ꯈꯣꯡꯒꯨꯝ ꯂꯩꯔꯤꯁꯦ ꯏꯕꯦꯝꯃ꯫ ꯏꯆꯥ ꯅꯨꯄꯥꯗꯨꯁꯨ ꯉꯁꯤꯗꯤ ꯏꯃꯥꯁꯦ ꯀꯩꯊꯦꯜ ꯍꯜꯂꯛꯄꯗꯅꯦ ꯑꯣꯟꯊꯣꯛꯅ ꯋꯥꯈ꯭ꯔꯕ꯫ "ꯏꯕꯨꯡꯉꯣ, ꯆꯥꯛ ꯑꯝꯇ ꯊꯣꯡꯕꯤꯌꯣꯅꯅꯦ" ꯊꯦꯝꯗꯅ ꯅꯧꯗꯅ ꯍꯥꯏꯒꯦ ꯍꯥꯏꯔꯒ ꯃꯃꯥꯟꯅꯕꯅ ꯄꯔꯞ ꯄꯔꯞ ꯍꯦꯛ ꯀꯧꯗꯅ ꯆꯥꯛ ꯆꯥꯅꯅꯦꯅ ꯆꯠꯊꯣꯛꯈ꯭ꯔꯦ꯫ ꯅꯪꯗꯤ ꯅꯔꯥꯏꯕꯛ ꯌꯥꯝ ꯐꯩ, ꯆꯥꯛ ꯊꯣꯡꯕ꯭ꯔꯥ ꯈꯪꯗ꯭ꯔꯤ ꯏꯕꯦꯝꯃ ꯅꯪꯗꯤ꯫ ꯊꯣꯡꯈꯤ ꯏꯃꯥ, ꯌꯥꯏꯌꯦ꯫ ꯏꯃꯥ, ꯌꯥꯝ ꯅꯨꯡꯉꯥꯏꯔꯦ ꯏꯆꯥ ꯂꯥꯛꯄ꯫ ꯑꯗꯨꯗꯤ ꯏꯃꯨꯡ ꯆꯪꯉꯁꯦ, ꯅꯨꯃꯤꯠꯁꯨ ꯇꯥꯁꯜꯂꯛꯑꯦ꯫ ꯏꯃꯥꯅ ꯐꯤꯔꯣꯟ ꯍꯣꯡꯅꯕ ꯐꯤ ꯄꯤꯒꯦ ꯑꯗꯨꯗꯤ꯫ ꯌꯥꯔꯅꯤ ꯏꯃꯥ, ꯑꯩ ꯐꯤꯔꯣꯟ ꯍꯣꯡꯗ꯭ꯔꯁꯨ ꯑꯩ ꯁꯨꯃꯥꯏꯅ ꯁꯨꯝ ꯑꯗꯨꯝ ꯂꯩꯔꯒꯦ꯫ ꯀꯔꯤꯒꯤꯅꯣ? ꯏꯃꯥ ꯌꯨꯝꯗ ꯏꯆꯥꯅ ꯂꯥꯛꯑꯒꯕꯨ ꯀꯔꯤꯒꯤ ꯐꯤ ꯍꯣꯡꯉꯣꯏꯗꯣꯏꯅꯣ? ꯑꯃꯟꯕꯒ ꯍꯣꯡꯍꯜꯂꯣꯏ ꯏꯃꯥ꯫ ꯏꯃꯥ ꯐꯤ ꯌꯣꯟꯐꯝ ꯐꯝꯕꯤꯅꯤ, ꯑꯍꯟꯕ ꯉꯥꯛꯇꯅꯤ, ꯃꯔꯣꯟ ꯃꯔꯣꯟ ꯄꯩ ꯂꯩꯁꯦ꯫ ꯏꯃꯥ ꯑꯍꯟꯕ ꯑꯗꯨꯝ ꯍꯣꯡꯍꯟꯒꯦ ꯂꯥꯛꯑꯣ꯫ ꯂꯦꯡꯁꯤꯟꯕꯤꯔꯤꯕ ꯄꯨꯝꯅꯃꯛꯄꯨ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯄꯥꯡꯖꯗ꯭ꯔꯕ ꯀꯨꯝꯍꯩꯔꯣꯏꯁꯤꯡ ꯑꯃꯗꯤ ꯀꯛꯆꯤꯡ ꯇꯨꯔꯦꯜ ꯋꯥꯡꯃꯒꯤ ꯄ꯭ꯔꯖꯥꯁꯤꯡꯅ ꯇꯔꯥꯝꯅ ꯑꯣꯛꯆꯕꯒ ꯂꯣꯏꯅꯅ ꯑꯃꯨꯛꯀ ꯍꯟꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤ ꯃꯤꯌꯥꯝꯗ ꯈꯨꯗꯣꯜ ꯇꯝꯖꯔꯤꯕ ꯁꯨꯃꯥꯡ ꯂꯤꯂꯥ ꯑꯁꯤꯒꯤ ꯃꯃꯤꯡ ꯍꯨꯔꯥꯟꯕꯤ ꯅꯨꯡꯁꯤꯕꯤ ꯍꯥꯏꯅ ꯃꯤꯡꯊꯣꯟꯖꯩ꯫ ꯂꯤꯂꯥ ꯏꯕꯤꯔꯛꯄ ꯑꯣꯖꯥ ꯗꯥꯛꯇꯔ ꯙꯅꯕꯤꯔ ꯂꯥꯏꯁ꯭ꯔꯝ, ꯂꯤꯂꯥ ꯄꯨꯊꯣꯛꯄꯤꯕ ꯁ꯭ꯔꯤ ꯅꯤꯉꯣꯝꯕꯝ ꯇꯣꯝꯕ ꯑꯃꯗꯤ ꯑꯣꯀ꯭ꯔꯝ ꯀꯨꯟꯖꯨ, ꯂꯤꯂꯥꯒꯤ ꯃ꯭ꯌꯨꯖꯤꯛ ꯃꯣꯃꯣꯆꯥ, ꯏꯁꯩ ꯃꯌꯦꯛ ꯏꯕꯤꯔꯛꯄ ꯆꯤꯡꯂꯦꯟ ꯊꯤꯌꯥꯝ, ꯂꯤꯂꯥ ꯑꯁꯤꯒꯤ ꯑꯦꯁꯤꯁꯇꯦꯟ ꯗꯥꯏꯔꯦꯛꯇꯔ ꯔꯣꯕꯤꯟꯗ꯭ꯔꯣ ꯂꯪꯊꯕꯥꯜ ꯑꯃꯗꯤ ꯒꯤꯠꯆꯟꯗ꯭ꯔ ꯆꯣꯡꯊꯥꯝ, ꯂꯤꯂꯥ ꯑꯁꯤꯕꯨ ꯂꯝꯖꯤꯡ ꯂꯝꯇꯥꯛꯄꯤꯕꯤꯔꯤꯕꯅ ꯆꯤꯡꯂꯦꯟ ꯊꯤꯌꯥꯝ꯫ ꯂꯥꯟꯊꯣꯛꯆꯔꯤ ꯏꯃꯥꯒꯤ ꯈꯨꯗꯣꯜ ꯍꯨꯔꯥꯟꯕꯤ ꯅꯨꯡꯁꯤꯕꯤ꯫ ꯅꯣꯡꯁꯤꯗꯤ ꯐꯖꯅ ꯉꯥꯟꯊꯣꯛꯑꯝꯃꯦꯅꯦ ꯁꯤꯗꯤ꯫ ꯉꯔꯥꯡꯗꯤ ꯀ꯭ꯂꯕꯀꯤ ꯐꯥꯎꯟꯗꯦꯁꯟꯗꯒꯤ ꯃꯌꯥꯝ ꯆꯥꯛ ꯆꯔꯥ ꯆꯥꯃꯤꯟꯅꯧꯕꯗꯨꯗ ꯈꯔ ꯌꯥꯝ ꯍꯦꯟꯖꯟꯈ꯭ꯔ ꯃꯥꯜꯂꯦ, ꯄꯨꯛꯁꯤ ꯀꯩꯅꯣꯝ ꯇꯧꯔꯦꯗ꯫ ꯀꯩꯅꯣ ꯑꯩꯈꯣꯏ ꯃꯃꯥꯡ ꯊꯣꯡꯁꯤꯅ ꯂꯥꯎꯅ ꯍꯥꯡꯗꯣꯛꯑꯝꯃꯤꯁꯤꯅ? ꯑꯩꯈꯣꯏ ꯃꯥꯗꯨꯕꯨ ꯉꯟꯇꯥꯗ꯫ ꯏꯃꯥꯎ! ꯅꯠꯇꯦ, ꯉꯔꯥꯡ ꯅꯨꯄꯤ ꯃꯆꯥ ꯑꯃ ꯑꯊꯦꯡꯕꯗ ꯆꯪꯉꯛꯑꯝꯃꯦ ꯑꯗꯨꯕꯨ ꯑꯃꯨꯛ ꯊꯤꯡꯊꯣꯛꯄꯒ ꯊꯣꯛꯈ꯭ꯔꯖꯥꯠꯂ? ꯑꯁ, ꯑꯩꯈꯣꯏ ꯏꯃꯥꯁꯦ ꯑꯉꯛꯄ ꯅꯨꯄꯤꯅꯤꯀꯣ꯫ ꯑꯌꯨꯛ ꯉꯟꯇꯥ ꯍꯧꯒꯠꯂ ꯃꯥꯅ ꯅꯨꯄꯤ ꯃꯆꯥꯗꯣ ꯊꯤꯜꯂꯨꯔꯤꯗꯣ ꯀꯩꯒꯤꯅꯣ ꯍꯥꯏꯕꯅꯤ꯫ ꯑꯩꯉꯣꯟꯗ ꯍꯧꯗꯣꯛꯑꯝꯃꯒ ꯄꯨꯟꯅ ꯊꯤꯟꯃꯤꯟꯅꯔꯨꯔꯁꯨ ꯌꯥꯕꯗꯨꯕꯨ꯫ ꯑꯩ ꯅꯨꯄꯤ ꯃꯆꯥꯗꯣ ꯀꯥꯏꯗꯩꯅꯦꯕ? ꯋꯥꯡꯖꯤꯡ ꯕꯖꯥꯔꯗꯩꯅꯦꯕ꯫ ꯑꯩꯗꯤ ꯃꯁꯛꯁꯨ ꯈꯪꯍꯧꯗꯦ꯫ ꯑꯩꯅ ꯄꯥꯈꯠꯄꯤꯔꯤꯗꯤ ꯃꯁꯛꯇꯣ ꯅꯠꯇꯦ꯫ ꯅꯨꯃꯤꯗꯥꯡꯗꯨꯗ ꯅꯨꯄꯤ ꯃꯆꯥꯗꯨꯅ ꯃꯊꯟꯇ ꯑꯩꯈꯣꯏ ꯌꯨꯝꯁꯦ ꯂꯥꯛꯑꯝꯕꯗꯨꯅꯦꯕ꯫ ꯃꯥ ꯑꯩꯈꯣꯏ ꯌꯨꯝꯁꯤ ꯌꯧꯗ꯭ꯔꯤꯉꯩꯗ ꯂꯝꯕꯤꯗ ꯐꯠꯇꯕ ꯃꯤꯒ ꯊꯦꯡꯅꯔꯝꯗꯅ ꯃꯁꯥꯗ ꯌꯥꯎꯕ ꯁꯅꯥ, ꯂꯨꯄꯥ, ꯃꯣꯕꯥꯏꯜ ꯂꯣꯏ ꯃꯨꯟꯕꯤꯔꯝꯗꯣꯏꯅꯤ꯫ ꯑꯗꯨꯒ ꯃꯁꯥꯁꯨ ꯍꯥꯠꯇꯣꯛꯄꯤꯔꯝꯗꯣꯏꯅꯦ꯫ ꯇꯦꯛꯇ ꯀꯥꯏꯗꯅ ꯑꯩꯈꯣꯏ ꯃꯥꯅ ꯊꯤꯟꯕꯤꯔꯗꯤ ꯌꯥꯝ ꯀꯩꯅꯣ ꯑꯩꯈꯣꯏ ꯃꯥ ꯅꯠꯇ꯭ꯔꯅꯦ? ꯃꯥ! ꯃꯥ! ꯀꯩꯅꯣ? ꯂꯩꯇꯦꯕ꯫ ꯀꯅꯥꯅꯣ? ꯉꯁꯥꯏꯗꯒꯤ ꯃꯅꯤꯡ ꯃꯌꯥ ꯆꯪꯗꯅ ꯀꯣꯏꯊꯤ ꯊꯤꯔꯦ, ꯂꯩꯇꯦ꯫ ꯋꯥꯁꯔꯨꯝꯗꯁꯨ ꯆꯪꯉ ꯊꯤꯔꯦ, ꯑꯩ ꯂꯩꯇꯦ꯫ ꯀꯗꯥꯏꯗ? ꯏꯃꯥ, ꯉꯔꯥꯡ ꯅꯨꯄꯤ ꯃꯆꯥ ꯑꯃ ꯆꯪꯉꯝꯃꯦ꯫ ꯅꯨꯄꯤ ꯃꯆꯥ ꯑꯃ ꯆꯪꯉꯝꯃꯦ ꯍꯥꯏꯕꯗꯨꯔ ꯍꯥꯏꯕꯅꯤ, ꯏꯃꯥ, ꯅꯪꯕꯣ? ꯀꯃꯥꯏꯅ ꯇꯧꯅꯤ ꯑꯩꯕꯨ? ꯉꯔꯥꯡ ꯅꯨꯄꯤ ꯃꯆꯥ ꯑꯃ ꯆꯪꯉꯝꯃꯦ ꯍꯥꯏꯕꯗꯨꯔ ꯍꯥꯏꯕꯅꯤ꯫ ꯅꯪꯅ ꯆꯥꯛ ꯆꯥꯅꯕ ꯅꯃꯥꯟꯅꯕꯅ ꯀꯧꯔꯦ ꯆꯠꯈꯤꯕꯒꯤ ꯏꯀꯥꯟ ꯀꯥꯟꯅꯗꯅ ꯅꯨꯄꯤ ꯃꯆꯥ ꯑꯃ ꯇꯕꯤ ꯇꯕꯤ, ꯏꯃꯥ, ꯑꯩ ꯎꯄꯥꯏ ꯂꯩꯇ꯭ꯔꯦ, ꯀꯥꯔꯐ꯭ꯌꯨ ꯊꯝꯖꯈꯤꯗꯅ ꯆꯠꯐꯝ ꯂꯩꯇ꯭ꯔꯦ꯫ ꯍꯣꯏ꯫ ꯃꯥꯒ ꯂꯥꯛꯃꯤꯟꯅꯕ ꯃꯃꯥꯟꯅꯕꯤꯈꯩ ꯂꯣꯏꯅꯃꯛ ꯃꯃꯥꯟ ꯃꯃꯥꯟꯅꯕꯒꯤ ꯃꯌꯨꯝꯗ ꯆꯪꯅꯈ꯭ꯔꯦ꯫ ꯏꯃꯥ, ꯑꯍꯤꯡ ꯑꯝꯇ ꯂꯦꯛꯀꯦꯅ ꯃꯥꯒꯤ ꯑꯁꯦꯡꯕ ꯊꯃꯣꯏꯒꯤ ꯃꯇꯧꯗꯨꯗ ꯏꯃꯥꯅ ꯅꯨꯡꯁꯤꯗꯅ, ꯍꯣꯏ, ꯍꯣꯏ꯫ ꯂꯦꯛꯑꯣ, ꯂꯦꯛꯑꯣꯅ ꯏꯃꯥꯅ ꯑꯍꯤꯡ ꯂꯦꯛꯃꯜꯂꯦ꯫ ꯅꯉꯣꯟꯗ ꯏꯃꯥꯅ ꯆꯥꯛ ꯊꯣꯡꯕꯤꯌꯣ ꯍꯥꯏꯕꯗꯣ ꯏꯃꯥꯁꯦ ꯋꯥꯃꯟꯗꯅꯅꯦ꯫ ꯍꯣꯏ꯫ ꯃꯉꯣꯟꯗꯁꯨ ꯏꯕꯦꯝꯃ ꯆꯥꯛ ꯑꯝꯇ ꯊꯣꯡꯕꯤꯌꯣꯅ ꯃꯥꯁꯦ ꯆꯥꯛ ꯊꯣꯡꯍꯜꯂꯀꯥꯟꯗ ꯏꯃꯥ ꯏꯆꯥ ꯆꯥꯃꯤꯟꯅꯔꯒ ꯁꯨꯝ ꯐꯝꯃꯒ ꯅꯪ ꯍꯜꯂꯛꯄ ꯁꯨꯝ ꯉꯥꯏꯔ ꯋꯥꯔꯤ ꯁꯨꯝ ꯁꯥ ꯂꯩꯕꯅꯦ꯫ ꯍꯣꯏ, ꯍꯣꯏ, ꯏꯃꯥ꯫ ꯇꯧꯐꯝ ꯈꯪꯉꯛꯇꯗꯨꯅ ꯏꯃꯥꯅ ꯒꯣꯗ꯭ꯔꯦꯖꯇꯒꯤ ꯁꯅꯥ ꯂꯨꯄꯥ ꯃꯌꯥꯝꯗꯣ ꯄꯨꯊꯣꯛꯑꯒ ꯃꯉꯣꯟꯗ ꯀꯥꯜꯀꯨꯂꯦꯇꯔꯗꯨ ꯄꯥꯏꯍꯜꯂꯒ, "ꯏꯃꯥ ꯏꯆꯥꯁꯦ, ꯏꯆꯥꯒꯤ ꯊꯕꯛꯀꯤ ꯄꯩꯁꯥ ꯄꯤꯖꯅꯕꯅꯦ ꯏꯕꯦꯝꯃ, ꯁꯦ ꯂꯨꯄꯥ ꯂꯥꯈ 50ꯃꯨꯛ ꯐꯪꯒꯗ꯭ꯔꯥ? ꯑꯝꯇ ꯄꯥꯊꯣꯛꯁꯤꯁꯦ, ꯂꯨꯄꯥ ꯁꯟꯗ, ꯃꯣꯍꯣꯔꯗ ꯑꯗꯨꯗꯤ ꯁꯟꯗ ꯂꯨꯄꯥ 8,000ꯒꯤ ꯆꯥꯡꯗ ꯄꯥꯔꯒꯅ ꯑꯗꯨꯃꯥꯏꯅ ꯄꯥꯃꯤꯟꯅꯕꯅꯦꯕ ꯃꯥ꯫" ꯅꯠꯇꯦ, ꯏꯃꯥ, ꯅꯪ ꯑꯗꯨꯌꯥꯝ ꯊꯦꯡꯉꯕ ꯑꯍꯤꯡꯗꯨꯗ ꯁꯅꯥ ꯃꯌꯥꯝꯗꯨ ꯄꯨꯊꯣꯛꯑꯒ ꯅꯪ ꯃꯁꯛ ꯈꯪꯗꯕ ꯅꯨꯄꯤꯗꯨꯒ ꯀꯥꯜꯀꯨꯂꯦꯁꯟ ꯇꯧꯔꯤꯅꯤ ꯐꯃꯨꯡꯗ ꯐꯝꯃ꯫ ꯑꯦ, ꯑꯉꯥꯎꯕ, ꯅꯪꯅ ꯉꯟꯇꯥ ꯂꯥꯛꯑꯕꯗꯤ ꯁꯤ ꯊꯣꯡꯒꯗ꯭ꯔꯥ ꯁꯦ? ꯑꯗꯩ ꯀꯩꯗꯧꯔꯦ ꯍꯥꯏꯔꯣ? ꯃꯈꯥ ꯀꯩꯗꯧꯔꯦ ꯍꯥꯏꯔꯣ? ꯃꯈꯥ ꯀꯩꯗꯧꯔꯦ? ꯑꯗꯩ ꯉꯥꯏ ꯉꯝꯃꯜꯂꯛꯇꯕꯗꯨꯗ ꯏꯕꯦꯝꯃ ꯀꯥꯟꯅꯗꯦ, ꯇꯨꯝꯃꯨꯔꯁꯤ꯫ ꯑꯩ ꯀꯣꯟꯅ ꯍꯧꯒꯠꯂꯒ ꯊꯣꯡꯗꯣ ꯍꯥꯡꯗꯣꯛꯑꯒꯦꯅ ꯏꯃꯥ ꯏꯆꯥꯁꯦ ꯑꯗꯨꯃꯥꯏꯅ ꯇꯧꯔ ꯁꯅꯥ ꯂꯨꯄꯥ ꯃꯌꯥꯝꯗꯣ ꯒꯣꯗ꯭ꯔꯦꯖꯇ ꯍꯥꯞꯆꯜꯂꯒ ꯃꯣꯟ ꯃꯈꯥꯗ ꯁꯣꯗꯨ ꯊꯝꯃ ꯏꯃꯥ ꯏꯆꯥꯁꯦ ꯇꯨꯝꯃꯤꯟꯅꯕꯅꯦꯕ꯫ ꯑꯗꯨꯗꯤ, ꯑꯗꯩꯗꯤ ꯏꯀꯥꯟ ꯀꯥꯟꯅꯗ꯭ꯔꯦ, ꯅꯪꯅ ꯊꯣꯡ ꯍꯥꯡꯗꯣꯛꯑꯣꯅ ꯀꯧꯔꯛꯄꯗꯨꯗ ꯑꯩ ꯐꯨꯛ ꯍꯧꯒꯠꯂꯒ ꯅꯪ ꯊꯣꯡ ꯍꯥꯡꯗꯣꯛꯑꯦ꯫ ꯏꯃꯥꯅ ꯅꯪꯉꯣꯟꯗ ꯋꯥꯔꯤ ꯂꯤꯔꯦ꯫ ꯁꯨꯃꯥꯏꯅ ꯅꯨꯄꯤ ꯃꯆꯥ ꯑꯃ ꯂꯥꯛꯑꯦꯅ꯫ ꯅꯪꯁꯨ ꯋꯥꯔꯤꯗꯨ ꯇꯥꯔꯒ ꯅꯪ ꯀꯥꯗ ꯆꯪꯈ꯭ꯔꯦ ꯇꯨꯝꯕ꯫ ꯑꯩꯁꯨ ꯑꯩ ꯀꯥꯗ ꯄꯔꯞ ꯄꯔꯞ ꯆꯪꯕ, ꯇꯨꯝꯕ ꯆꯪꯕꯅꯤ꯫ ꯑꯗꯨ ꯃꯥꯗꯤ ꯁꯨꯛꯇꯨꯝ ꯇꯨꯝꯗ꯭ꯔꯖꯥꯠꯅꯤꯗꯅ꯫ ꯀꯔꯤ? ꯃꯃꯤꯠꯇꯨ ꯆꯐꯨꯃꯨꯛ ꯂꯥꯎꯔꯒ ꯂꯩꯔꯝꯃꯦ, ꯃꯥꯗꯤ ꯇꯨꯝꯗꯗꯅ꯫ ꯃꯥꯅ ꯑꯗꯨꯌꯥꯝ ꯊꯦꯡꯅ ꯑꯗꯨꯐꯥꯎ ꯇꯨꯝꯃꯝꯗ꯭ꯔꯤꯕ, ꯏꯃꯥ? ꯀꯩꯗꯧꯔꯦ ꯏꯕꯦꯝꯃ? ꯐꯃꯨꯡ ꯑꯣꯟꯅꯕꯗ ꯇꯨꯝꯕ ꯌꯥꯗ꯭ꯔꯕꯣ ꯁꯦ? ꯏꯃꯥ ꯁꯣꯟꯕꯤꯒꯦ, ꯇꯨꯝꯃꯣ, ꯇꯨꯝꯃꯣꯅ ꯏꯃꯥꯅ ꯀꯣꯜꯂꯒ ꯇꯨꯝꯃꯤꯟꯅꯕꯅꯦꯕ꯫ ꯃꯈꯥ ꯀꯩꯗꯧꯔꯒꯦ ꯍꯥꯏꯔꯣ ꯍꯥꯏꯕꯅꯤ ꯅꯪꯕꯣ? ꯑꯗꯩꯗꯤ ꯂꯩꯔꯝꯗ꯭ꯔꯦ, ꯂꯩꯔꯝꯗ꯭ꯔꯦ꯫ ꯀꯩꯅꯣ? ꯀꯩꯅꯣꯃ ꯂꯩꯔꯝꯗ꯭ꯔꯦ ꯍꯥꯏꯁꯤ ꯀꯩꯅꯣ ꯍꯥꯏꯔꯣ? ꯀꯩꯅꯣ ꯂꯩꯔꯝꯗ꯭ꯔꯦ ꯍꯥꯏꯁꯤ ꯀꯩꯅꯣ? ꯏꯃꯥꯅ ꯃꯤꯀꯞ ꯊꯣꯔꯛꯄꯗ ꯃꯥꯁꯨ ꯂꯩꯔꯝꯗ꯭ꯔꯦ, ꯑꯗꯨꯒ ꯁꯣꯁꯨ ꯂꯩꯔꯝꯗ꯭ꯔꯦ, ꯒꯣꯗ꯭ꯔꯦꯖꯁꯤ ꯌꯦꯡꯉꯨꯕꯗ ꯁꯅꯥ ꯂꯨꯄꯥꯁꯨ ꯑꯝꯇ ꯌꯥꯎꯔꯝꯗ꯭ꯔꯦ꯫ ꯀꯩꯅꯣ ꯏꯃꯥ ꯅꯪ ꯍꯥꯏꯗꯨꯕꯨ ꯀꯃꯥꯏꯅ ꯊꯤꯗꯣꯔꯤꯕ? ꯑꯩꯈꯣꯏ ꯃꯥꯁꯦ ꯑꯉꯛꯄ ꯅꯨꯄꯤꯅꯤꯀꯣ, ꯃꯁꯤ ꯅꯨꯄꯤꯁꯦ꯫ ꯃꯗꯨ ꯍꯨꯔꯥꯟꯕꯤꯅꯤ, ꯍꯤꯡꯆꯥꯕꯤ ꯇꯧꯉꯝꯕꯤ ꯑꯐꯥꯎꯕꯤꯅꯤ꯫ ꯈꯨꯡꯒꯪ ꯅꯨꯄꯤ ꯑꯣꯏꯔꯝꯃꯣꯏ꯫ ꯏꯝꯐꯥꯜ ꯃꯅꯨꯡꯒꯤ ꯑꯗꯨꯃꯥꯏꯅ ꯀꯔꯤ ꯎꯄꯥꯏ ꯂꯩꯇꯗꯅ ꯀꯣꯏꯆꯠ ꯆꯠꯂꯒ ꯍꯨꯔꯥꯟꯕ ꯆꯠꯄꯤ ꯅꯨꯄꯤ ꯁꯣꯏꯗꯅ ꯑꯣꯏꯔꯝꯒꯅꯤ꯫ ꯅꯠꯇꯦ ꯏꯃꯥ, ꯅꯪꯕꯨ ꯑꯗꯨꯛ ꯌꯥꯝꯕ ꯁꯅꯥ ꯃꯌꯥꯝꯗꯣ ꯀꯃꯥꯏꯅ ꯄꯨꯊꯣꯛꯑ ꯃꯉꯣꯟꯗ ꯁꯣ ꯇꯧꯔꯤꯅꯣ ꯍꯥꯏꯕꯅꯤ ꯅꯪꯕꯣ? ꯃꯥꯒꯤ ꯐꯖꯔꯤꯕ ꯃꯁꯛ ꯏꯪ ꯇꯞꯄꯗꯨꯅ ꯃꯣꯡ ꯍꯥꯗ꯭ꯔꯗꯨꯅ ꯃꯥ ꯑꯗꯨꯃꯥꯏꯅ ꯍꯨꯔꯥꯜꯂꯤꯅꯦ, ꯑꯩꯗꯤ ꯀꯅꯥ ꯈꯪꯅꯤ ꯑꯩꯗꯤ? ꯑꯩ ꯊꯕꯛ ꯌꯥꯝ ꯐꯪꯒꯅꯤ, ꯌꯥꯝ ꯐꯪꯒꯅꯤꯕ ꯅꯪ꯫ ꯅꯆꯤꯟ ꯅꯈꯥ ꯁꯦꯡꯉꯕ ꯅꯪ? ꯁꯦꯡꯗ꯭ꯔꯤ꯫ ꯆꯠꯂꯨ, ꯁꯦꯡꯉꯨꯆꯣ, ꯆꯠꯂꯨ, ꯍꯧꯖꯤꯛꯐꯥꯎ ꯀꯩꯗꯧꯔꯤ? ꯁꯦꯡꯒꯅꯤ, ꯁꯦꯡꯒꯅꯤ꯫ ꯋꯥꯡꯖꯤꯡ ꯇꯥꯟ ꯆꯠꯂꯒ ꯄꯨꯂꯤꯁ ꯂꯥꯛꯑꯒ ꯅꯩꯈꯥꯏꯔ ꯊꯤꯒꯗꯧꯅꯤ꯫ ꯁꯤ ꯈꯨꯡꯒꯪ ꯅꯨꯄꯤ ꯃꯥꯒꯨꯝꯅ ꯀꯌꯥꯃꯨꯛ ꯌꯥꯝ ꯐꯥꯎꯗꯅ ꯑꯩꯉꯣꯟꯗꯒꯤ꯫ ꯂꯥꯛꯑꯣ, ꯈꯤꯇꯪ ꯊꯨꯅ ꯆꯠꯁꯤ ꯂꯥꯛꯑꯣꯅꯦ꯫ ꯅꯠꯇꯦ, ꯑꯩꯗꯤ ꯃꯁꯛꯁꯨ ꯈꯪꯗꯅ ꯀꯃꯥꯏꯅ ꯆꯠꯂꯒ ꯑꯩꯅ ꯋꯥꯡꯖꯤꯡꯗ ꯅꯩꯈꯥꯏꯔꯨꯗꯣꯏ ꯍꯥꯏꯕꯅꯦ ꯅꯪꯕꯣ? ꯏꯃꯥ ꯅꯤꯡꯊꯦꯝ, ꯅꯪꯕꯨ ꯏꯃꯥꯒ ꯑꯍꯤꯡ ꯑꯃ ꯂꯩꯃꯤꯟꯅꯔꯤꯕ ꯅꯨꯄꯤ ꯃꯆꯥꯗꯨꯕꯨ ꯏꯃꯥꯅ ꯃꯁꯛ ꯎꯕꯗ ꯀꯔꯤꯒꯤ ꯃꯁꯛ ꯈꯪꯉꯣꯏꯗꯣꯏꯅꯣ? ꯌꯥꯔꯦ꯫ ꯈꯤꯇꯪ ꯊꯨꯅ ꯆꯠꯁꯤ ꯂꯥꯛꯑꯣ, ꯑꯩꯕꯨ ꯀꯔꯝ ꯌꯥꯔꯦ, ꯏꯃꯥ, ꯃꯥꯡ ꯊꯥꯕꯤꯔꯣ, ꯆꯠꯁꯤ ꯌꯥꯔꯦꯕ꯫ ꯌꯥꯔꯦ, ꯃꯥꯡ ꯊꯥꯕꯤꯔꯣ, ꯃꯥꯡ꯫ ꯆꯣꯡꯗ꯭ꯔꯒꯁꯨ ꯇꯧꯔꯤ꯫ ꯆꯣꯡꯗ꯭ꯔꯁꯨ ꯌꯥꯔꯦ, ꯆꯠꯄꯤꯔꯣ꯫ ꯑꯩꯈꯣꯏ ꯃꯥꯁꯤꯅ ꯃꯔꯣꯜ ꯑꯃ ꯁꯤꯗꯤ ꯆꯤꯟꯒ ꯁꯦꯡꯉꯣꯏꯗ꯫ ꯑꯣꯅꯔꯦꯕꯜ ꯃꯤꯅꯤꯁꯇꯔꯒꯤ ꯃꯅꯥꯛꯇ ꯂꯩꯕꯗꯒꯤ ꯆꯥꯅꯤꯡꯕ ꯆꯥꯔꯦ, ꯊꯛꯅꯤꯡꯕ ꯊꯛꯑꯦ꯫ ꯑꯩꯁꯦ ꯑꯣꯅꯔꯦꯕꯜ ꯃꯤꯅꯤꯁꯇꯔꯒꯤ ꯄꯥꯔꯇꯤ ꯇꯧꯔꯝꯕꯒꯤ ꯏꯃꯥ, ꯃꯣꯏꯅ ꯊꯛꯑꯝ ꯆꯥꯔꯝꯕꯒꯤ ꯂꯦꯝꯃꯝꯕ ꯃꯌꯥꯝꯗꯣ ꯊꯛꯄ ꯆꯥꯕ ꯍꯣꯠꯅꯕꯗ ꯑꯩ ꯁꯣꯏꯗꯅꯃꯛꯀꯤ ꯋꯥꯟ ꯗꯦ ꯑꯩ ꯂꯤꯚꯔ ꯁꯤꯔꯣꯁꯤꯁ ꯇꯥꯔꯅꯤ꯫ ꯉꯔꯥꯡꯗꯤ ꯐꯅ ꯉꯜꯂꯤ꯫ ꯑꯌꯨꯛ ꯄꯨꯡ 8:30, 9 ꯑꯗꯨꯋꯥꯏꯗꯩꯅ ꯏꯃꯥ ꯏꯄꯦꯝꯃ ꯅꯣꯡꯉꯥꯜꯂꯝꯗꯥꯏ ꯐꯥꯎꯁꯤ ꯑꯃꯨꯛꯇꯣꯏꯕ ꯑꯩꯈꯣꯏ ꯑꯣꯅꯔꯦꯕꯜ ꯃꯤꯅꯤꯁꯇꯔꯒꯤ ꯇꯣꯉꯥꯟꯕ ꯀꯥꯁꯤꯗ ꯃꯣꯏ ꯆꯥꯛꯆꯥ ꯍꯩꯖꯥꯟꯅꯕꯒꯤ ꯄ꯭ꯔꯣꯒ꯭ꯔꯥꯝ ꯑꯃ ꯁꯤꯟꯖꯥꯠꯅꯤꯗꯅ꯫ ꯑꯩꯗꯤ ꯈꯪꯕꯨ ꯈꯪꯗꯦ꯫ ꯏꯃꯥ ꯏꯄꯦꯝꯃ, ꯑꯩꯈꯣꯏ ꯑꯣꯅꯔꯦꯕꯜ ꯃꯤꯅꯤꯁꯇꯔꯒꯤ ꯒꯦꯠ ꯃꯃꯥꯡꯁꯤꯗ ꯈꯥꯝꯃꯔꯤꯕ ꯕ꯭ꯔꯦꯛ ꯄꯣꯁ ꯌꯨꯡꯕ ꯒꯥꯔꯤ ꯃꯌꯥꯝꯗꯣ ꯃꯁꯤꯡ ꯊꯤꯂꯥꯛ ꯉꯝꯄꯣꯟꯇꯦ꯫ ꯑꯗꯨꯗꯒꯤ ꯃꯥꯒꯤ ꯃꯥꯒꯤ ꯂꯣꯏꯅꯔꯛꯏꯕ ꯑꯩꯈꯣꯏꯒꯤ ꯏꯁꯀꯣꯔꯠꯀꯤ ꯏꯆꯤꯜ ꯏꯅꯥꯎ ꯁꯤꯐꯣꯏ ꯃꯌꯥꯝꯁꯤꯡꯗꯨꯅ ꯊꯥꯡꯖꯜꯂꯛꯄ ꯌꯨ ꯀꯦꯁ ꯀꯦꯁ ꯃꯌꯥꯝꯗꯣ ꯁ꯭ꯋꯥꯏꯃꯨꯛ ꯋꯥꯡꯖꯥꯠꯅꯤ꯫ ꯃꯗꯨꯏ ꯅꯣꯡꯉꯥꯜꯂꯝꯗꯥꯏꯗ ꯄꯥꯠ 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 ꯍꯦꯛꯇ ꯐꯛꯀꯥꯏꯅꯔꯛꯏ, ꯒꯔ ꯒꯔ ꯍꯦꯛꯇ ꯊꯛꯆꯤꯟꯅꯔꯛꯏ꯫ ꯊꯛꯆꯤꯜꯂꯨ ꯀꯧꯔꯃꯤꯅ ꯉꯥꯎꯔꯦꯗꯣ꯫ ꯑꯗ ꯑꯩꯅ ꯉꯛꯏꯗꯤ ꯁꯣꯝꯗ ꯐꯝꯕ ꯑꯣꯅꯔꯦꯕꯜ ꯃꯤꯅꯤꯁꯇꯔ ꯑꯃꯅ ꯏꯁꯩ ꯁꯛꯄ ꯍꯧꯒꯠꯂꯛꯏꯃꯤ ꯅꯣꯡꯉꯥꯜꯂꯝꯗꯥꯏꯗꯨꯗ꯫ ꯑꯗꯩ ꯁꯣꯝꯗ ꯐꯝꯃꯤꯗꯨ ꯃꯟꯇ꯭ꯔꯤꯔ MLAꯔ ꯑꯩ ꯚꯥꯞ ꯃꯦꯟ ꯇꯥꯗꯦ꯫ ꯃꯥꯅ ꯉꯔꯥꯡ ꯏꯃꯥ ꯏꯄꯦꯝꯃ ꯊꯥꯔꯛꯄ ꯁꯦꯟꯌꯥꯝꯗꯨꯕꯨ ꯂꯨꯄꯥ 2000 ꯆꯠꯄꯤ ꯄꯥꯟꯗꯝꯗꯣ ꯐꯛ ꯐꯛ ꯍꯦꯛꯇ ꯐꯛꯀꯥꯏꯔꯒ ꯃꯥꯅ ꯊꯥꯔꯛꯄ ꯁꯦꯟꯌꯥꯝꯗꯣ ꯃꯁꯤꯡ ꯊꯤꯂꯥꯛ ꯉꯝꯃꯣꯏ꯫ ꯂꯩ ꯆꯥꯏꯕꯗ ꯍꯦꯜꯂꯤ ꯀꯩꯅꯣꯅꯦ꯫ ꯑꯗꯨꯕꯨ ꯉꯔꯥꯡ ꯃꯣꯏꯅ ꯂꯪꯊꯣꯛꯅꯔꯝꯕ ꯂꯨꯄꯥ 2000 ꯆꯠꯄꯤꯗꯨ 5, 10ꯗ ꯇꯥꯔꯝꯃꯗꯤ ꯅꯨꯡꯉꯥꯏꯈ꯭ꯔꯦꯗ ꯑꯩ꯫ ꯁꯤꯕꯨ ꯃꯣꯔꯦꯒꯤ ꯑꯉꯥꯡꯅ ꯁꯥꯟꯅꯅꯕ ꯇꯣꯏ ꯒꯟꯗꯣ ꯑꯣꯏꯖꯥꯠꯂꯥ? ꯑꯣꯏ! ꯑꯩꯅꯦꯕ! ꯅꯣꯏꯁꯨ ꯑꯝꯇ ꯌꯦꯡꯉꯣꯃꯦ, ꯍꯧꯖꯤꯛꯀꯤ ꯃꯈꯣꯜꯗꯣ꯫ ꯍꯩ ꯗꯥ ꯆꯥꯎꯕ! ꯅꯠꯇꯦ, ꯍꯧꯖꯤꯛꯀꯤ ꯃꯈꯣꯜꯗꯣ ꯀꯗꯥꯏꯗꯩꯅꯣ? ꯑꯗꯨꯗꯤ ꯀꯥꯏꯗꯩ ꯅꯣꯡꯃꯩꯅꯣ ꯑꯗꯨꯗꯤ? ꯅꯪꯅ ꯄꯥꯏꯔꯤ ꯅꯣꯡꯃꯩꯗꯨ ꯀꯥꯏꯗꯅꯣ ꯍꯥꯏꯕꯅꯤꯃꯤ ꯅꯪꯕꯣ? ꯃꯦꯗꯥꯝ, ꯑꯩꯕꯨ ꯉꯥꯛꯄꯤꯌꯨ, ꯄꯥꯏꯐꯝ ꯆꯥꯗꯅ ꯄꯥꯏꯔꯨꯕꯗꯩ ꯃꯈꯣꯟ ꯊꯣꯛꯈ꯭ꯔꯦ꯫ ꯑꯣ, ꯌꯥꯔꯦ, ꯌꯥꯔꯦ, ꯗꯥ ꯆꯥꯎꯕꯅꯅꯦꯌꯦ꯫ ꯃꯥꯅꯦ, ꯃꯥꯅꯦ, ꯑꯩꯅꯅꯦ꯫ ꯃꯁꯤ ꯖꯨꯠ ꯆꯥꯈꯤꯗ꯭ꯔꯕꯅꯤ ꯃꯁꯤ꯫ ꯑꯩ ꯅꯣꯡꯃꯩꯗꯣ ꯑꯩꯉꯣꯟꯗ ꯄꯤꯔꯛꯑꯣ, ꯀꯗꯥꯏ? ꯅꯣꯡꯃꯩꯗꯣ, ꯃꯦꯗꯥꯝ, ꯑꯩ ꯃꯇꯣꯟꯗ ꯉꯥꯡꯁꯜꯂꯛꯀꯅꯨ꯫ ꯁꯣꯔꯤ꯫ ꯄꯤꯔꯛꯑꯣ ꯁꯤꯗ꯫ ꯁꯤꯗꯤ ꯅꯣꯏ ꯁꯥꯏꯠꯀꯤ ꯅꯠꯇꯦꯅꯦ ꯁꯤꯗꯤ꯫ ꯀꯅꯥꯅꯣ, ꯃꯦꯗꯥꯝ? ꯑꯣ, ꯁꯤꯗꯤ PWD ꯃꯟꯇ꯭ꯔꯤꯒꯤ ꯁꯣꯏꯗꯅ ꯑꯣꯏꯔꯝꯒꯅꯤ꯫ ꯉꯔꯥꯡ ꯌꯥꯝ ꯐꯖꯈ꯭ꯔꯦ ꯍꯥꯏꯕꯅꯤ꯫ ꯃꯁꯥꯅ ꯄꯥꯏꯕ ꯅꯣꯡꯃꯩꯁꯤꯗꯕꯨ ꯍꯦꯛ ꯇꯥꯍꯧꯕ ꯈꯪꯗꯕꯅꯤ ꯁꯩꯊꯣꯏ꯫ ꯉꯛꯈ꯭ꯔꯕ ꯃꯟꯇ꯭ꯔꯤꯅꯤꯅꯦ ꯃꯥꯁꯨ꯫ ꯃꯁꯥꯗ ꯑꯗꯨꯝ ꯅꯞꯄꯒ ꯂꯩꯒꯗꯕ ꯅꯣꯡꯃꯩꯁꯤꯕꯨ ꯍꯨꯟꯗꯣꯛꯑꯝꯃꯒ ꯆꯠꯅꯤꯗꯣ ꯍꯥꯏꯅ ꯆꯠꯈ꯭ꯔꯤꯕ ꯃꯟꯇ꯭ꯔꯤꯗꯣ꯫ ꯃꯦꯗꯥꯝ, ꯇꯁꯦꯡꯅ ꯍꯥꯏꯖꯕ ꯇꯥꯔꯗꯤ ꯃꯥꯏ ꯃꯀꯣꯛꯇ ꯑꯩ ꯊꯥꯒꯠꯇꯕ ꯉꯝꯗꯦ꯫ ꯃꯥꯏ ꯃꯀꯣꯛꯇꯣ ꯇꯁꯦꯡꯅ ꯍꯥꯏꯖꯕ ꯇꯥꯔꯗꯤ ꯕꯦꯁ ꯀ꯭ꯋꯥꯂꯤꯇꯤꯅꯤ꯫ ꯁꯤꯅꯤꯅꯦ ꯇꯥ ꯆꯥꯎꯕ, ꯃꯟꯇ꯭ꯔꯤꯒꯤ ꯅꯨꯄꯤ ꯑꯣꯏꯕꯒꯁꯦ ꯋꯥꯈ꯭ꯔꯖꯥꯠꯅꯤꯗ꯫ ꯇꯨꯝꯐꯝ ꯆꯥꯐꯝ ꯈꯪꯗꯦꯗꯣ꯫ ꯁꯤꯗ ꯋꯥꯖꯥꯎ ꯁꯨꯕ ꯃꯌꯥꯝꯁꯤꯒꯤ ꯃꯔꯛꯇ ꯑꯩꯗꯤ ꯄꯦꯜꯂꯕꯅꯤ ꯁꯩꯇ ꯑꯣꯏꯕ꯫ ꯍꯦꯔꯥ, ꯃꯦꯗꯥꯝꯁꯨ ꯍꯥꯏꯕ ꯌꯥꯏꯅ ꯄꯥꯏꯗ ꯍꯥꯏꯕꯤꯔꯦ꯫ ꯃꯦꯗꯥꯝ, ꯑꯩꯈꯣꯏꯗꯤ ꯋꯥꯖꯒꯦ ꯍꯥꯏꯔꯤꯕꯅꯦ, ꯐꯪꯗꯕꯩ ꯋꯥꯅꯤ꯫ ꯑꯩꯈꯣꯏ ꯃꯦꯗꯥꯝꯗꯤ ꯑꯃꯔꯣꯝꯗ ꯂꯥꯛꯏꯕ ꯑꯣꯅꯔꯦꯕꯜ ꯃꯤꯅꯤꯁꯇꯔ, MLA ꯃꯌꯥꯝꯁꯤꯡꯗꯨꯅ ꯂꯥꯡꯁꯤꯜꯂꯛꯄꯕꯨ ꯑꯣꯏꯔꯣ, ꯏꯁꯩ ꯁꯛꯆꯜꯂꯛꯄꯕꯨ ꯑꯣꯏꯔꯣ, ꯑꯩꯈꯣꯏ ꯃꯦꯗꯥꯝꯅ ꯇꯨꯝꯕ ꯍꯤꯞꯄ ꯌꯥꯗ꯭ꯔꯁꯨ, ꯑꯩꯈꯣꯏ ꯃꯦꯗꯥꯝꯒꯤ ꯃꯄꯣꯛꯁꯤꯗꯤ ꯑꯩꯈꯣꯏꯅ ꯃꯄꯣꯛ ꯇꯔꯦꯠꯂꯛꯇ ꯐꯪꯉꯔꯣꯏꯗꯕ ꯃꯄꯣꯛꯅꯦ ꯍꯥꯏꯖꯔꯤꯕ ꯃꯦꯗꯥꯝ꯫ ꯃꯦꯗꯥꯝꯁꯨ ꯈꯜꯂꯒ ꯌꯦꯡꯕꯤꯌꯨꯅꯦ꯫ ꯀꯩꯅꯣ ꯍꯥꯏꯁꯦ? ꯅꯣꯡꯕꯨ ꯉꯥꯟꯗ꯭ꯔꯤ꯫ ꯑꯩꯈꯣꯏꯒꯤ ꯀꯦꯟꯗ꯭ꯔꯁꯤꯗ ꯂꯩꯔꯤꯕ ꯃꯤꯄꯨꯝ ꯈꯨꯗꯤꯡꯃꯛꯅ ꯑꯩꯈꯣꯏ ꯃꯦꯗꯥꯝꯗ ꯑꯩꯒꯤ ꯏꯆꯥꯒꯤ, ꯑꯩꯒꯤ ꯏꯄ꯭ꯋꯥꯒꯤ ꯊꯕꯛꯁꯤꯗꯗꯤ ꯁꯣꯏꯍꯟꯕꯤꯅꯨꯀꯣ ꯍꯥꯏꯅ ꯑꯩꯈꯣꯏ ꯃꯦꯗꯥꯝꯗ ꯁꯦꯟ ꯆꯕꯨꯟ ꯆꯕꯨꯟ ꯆꯕꯥꯛ ꯆꯕꯥꯛ ꯀꯠꯂꯨꯔꯤꯗꯣ, ꯑꯩꯈꯣꯏ ꯃꯦꯗꯥꯝꯁꯨ ꯂꯧꯗꯕ ꯃꯥꯜꯂꯅ ꯇꯨꯃꯤꯟꯅ ꯑꯗꯨꯝ ꯌꯦꯞꯁꯜꯂꯤꯗꯨꯅꯤ꯫ ꯎꯈ꯭ꯔ ꯄꯣꯠꯅꯤ ꯅꯪꯁꯨ꯫ ꯑꯣ, ꯄꯤꯔꯝꯃꯤꯕ ꯃꯌꯥꯝꯗꯣ ꯈꯔꯁꯨ ꯂꯧꯁꯜꯍꯧꯗꯕ ꯌꯥꯗꯕ꯫ ꯍꯌꯦꯡ ꯚꯣꯠꯇ ꯁꯦꯟ ꯃꯌꯥꯝ ꯑꯃ ꯆꯪꯒꯗꯣꯔꯤꯕꯅꯤ꯫ ꯆꯨꯝꯃꯤ, ꯃꯦꯗꯥꯝ꯫ ꯍꯧꯖꯤꯛ ꯂꯧꯁꯜꯂꯤꯕ ꯃꯌꯥꯝꯁꯦ ꯁꯤꯐꯥꯎꯗ ꯀꯣꯟꯅꯔꯛꯇꯗꯅ ꯀꯅꯥꯒꯤ ꯗꯨꯀꯥꯟ ꯄ꯭ꯂꯣꯠꯀ ꯂꯩꯔꯤꯕ ꯃꯌꯥꯝꯁꯤ ꯂꯣꯏꯅ ꯆꯠꯇꯣꯔꯤꯕꯅꯤ, ꯇꯥ ꯆꯥꯎꯕ, ꯅꯣꯏꯗꯤ ꯈꯪꯗꯕ꯫ ꯍꯦꯔꯥ ꯃꯦꯗꯥꯝ, ꯃꯦꯗꯥꯝꯁꯨ ꯑꯩꯉꯣꯟꯗ ꯍꯥꯏꯕ ꯌꯥꯏꯅꯦ, ꯄꯥꯏꯗꯦ ꯍꯥꯏꯕꯤꯔꯦ꯫ ꯃꯦꯗꯥꯝ ꯈꯣꯏꯒꯤ ꯂꯩꯔꯤꯕ ꯂꯧꯁꯤꯡ ꯃꯌꯥꯝ ꯑꯃ ꯁꯤꯈꯛ ꯅꯠꯇꯅ ꯗꯨꯀꯥꯟ ꯄ꯭ꯂꯣꯠ ꯄ꯭ꯂꯣꯠ ꯃꯁꯤꯡ ꯊꯤꯉꯝꯗꯉꯩ ꯂꯩꯔꯤꯕ ꯃꯌꯥꯝꯁꯤꯕꯨ ꯃꯊꯪꯒꯤ ꯏꯂꯦꯛꯁꯟꯗ ꯂꯨꯄꯥ ꯀꯔꯣꯔ ꯀꯔꯣꯔ ꯆꯪꯕ ꯇꯥꯔꯁꯨ ꯀꯥꯏꯔꯔꯣꯏꯗꯕ ꯄ꯭ꯔꯣꯄꯔꯇꯤꯁ ꯉꯥꯛꯇꯅꯤ꯫ ꯀꯩꯅꯣ ꯃꯦꯗꯥꯝꯅ ꯄꯥꯏ ꯍꯥꯏꯕꯤꯔꯤꯗꯨꯕꯨ? ꯀꯗꯥꯏꯗꯩꯅꯣꯗ ꯇꯥ ꯆꯥꯎꯕ? ꯁꯤꯐꯧꯗ ꯀꯣꯟꯅꯔꯛꯇꯗꯅ ꯅꯨꯄꯤ ꯑꯅꯤ ꯑꯍꯨꯝ ꯂꯣꯟꯕ ꯃꯟꯇ꯭ꯔꯤ ꯀꯥꯇꯤ ꯃꯦꯗꯥꯝ꯫ ꯅꯨꯄꯤ ꯑꯍꯟꯗꯨꯒ ꯌꯥꯏꯃꯗꯨꯒ ꯕꯟꯙꯣꯞ ꯊꯝꯕꯒ ꯌꯥꯎꯅꯔꯤ ꯄꯣꯠꯅꯤ꯫ ꯃꯦꯗꯥꯝ, ꯃꯦꯗꯥꯝꯅ ꯍꯧꯖꯤꯛ ꯑꯩꯉꯣꯟꯗ ꯍꯥꯏꯕꯤꯔꯤꯕ ꯋꯥꯗꯨꯕꯨ ꯑꯁꯦꯡꯕ꯭ꯔꯣ, ꯑꯆꯨꯝꯕ꯭ꯔꯣ? ꯑꯁꯦꯡꯕꯩꯅꯦ꯫ ꯑꯗꯨ ꯑꯣꯏꯇꯥꯔꯗꯤ ꯃꯟꯇ꯭ꯔꯤꯒꯤ ꯅꯨꯄꯤ ꯈꯔ ꯍꯣꯡꯇꯛ ꯇꯧꯕꯤꯗ ꯕꯟꯙꯥ ꯂꯧꯅꯤꯡꯈ꯭ꯔꯦꯗ꯫ ꯏꯁ, ꯅꯪꯗꯤ ꯀꯥꯏꯗꯩ ꯄꯩꯁꯥꯅ ꯂꯧꯗꯣꯔꯤꯕ ꯅꯪꯗꯤ? ꯑꯦꯔꯦ ꯃꯦꯗꯥꯝ, ꯑꯩꯕꯨꯁꯨ ꯑꯗꯨ ꯀꯟꯊꯅꯕꯤꯅꯨꯗ꯫ ꯃꯟꯇ꯭ꯔꯤꯒꯤ ꯅꯨꯄꯤꯗꯨꯅ ꯑꯩꯅ ꯕꯟꯙꯥ ꯂꯧꯖꯒꯦꯁꯦ ꯃꯊꯃꯣꯏ ꯁꯦꯡꯅ ꯌꯥꯔꯛꯀꯗꯕ ꯂꯩꯔꯕꯗꯤ ꯅꯣꯔꯣꯛ ꯇꯥꯔꯒꯦ꯫ ꯀꯩ? ꯑꯩꯒꯤ ꯂꯩꯔꯤꯕ ꯂꯧꯁꯤꯡ ꯃꯥꯟꯁꯥꯡ ꯌꯨꯝ ꯐꯥꯎ ꯂꯣꯏꯅ ꯌꯣꯟꯊꯣꯛꯈ꯭ꯔꯒ ꯃꯟꯇ꯭ꯔꯤꯒꯤ ꯅꯨꯄꯤꯗꯣ ꯕꯟꯙꯥ ꯂꯧꯖꯒꯦ ꯈꯟꯖꯔꯤꯕꯅꯦ ꯅꯅꯥꯏꯒꯤ ꯋꯥꯈꯜꯗ꯫ ꯑꯗꯨ ꯃꯦꯗꯥꯝ, ꯀꯩꯗꯧꯔꯒꯦ? ꯃꯟꯇ꯭ꯔꯤꯒꯤ ꯅꯨꯄꯤꯅ ꯊꯣꯡꯕ ꯆꯥꯛ ꯏꯟꯁꯥꯡꯁꯦ ꯌꯥꯝ ꯍꯥꯎꯋꯦ ꯍꯥꯏꯅꯤ, ꯆꯨꯝꯖꯥꯠꯂꯥ? ꯑꯁ, ꯀꯗꯥꯏꯗꯩꯅꯣꯗ ꯇꯥ ꯆꯥꯎꯕ? ꯃꯟꯇ꯭ꯔꯤꯒꯤ ꯅꯨꯄꯤꯁꯤꯡꯕꯨ ꯀꯗꯥꯏꯗ ꯊꯕꯛ ꯁꯨꯕ ꯍꯩꯖꯔꯨꯅꯤꯒꯦꯅꯦ? ꯑꯩꯈꯣꯏ ꯀꯩꯝ ꯍꯩꯇꯦ꯫ ꯍꯦꯔꯥ ꯃꯦꯗꯥꯝ, ꯃꯟꯇ꯭ꯔꯤꯒꯤ ꯅꯨꯄꯤ ꯊꯕꯛ ꯁꯨꯏꯀꯣ, ꯈꯨꯠꯁꯨ ꯈꯨꯠꯁꯨ ꯃꯥꯟꯅꯗꯕꯩ ꯋꯥꯅꯤ꯫ ꯃꯦꯗꯥꯝꯗꯨꯝ ꯁꯨꯝ ꯃꯨꯟꯅ ꯈꯟꯊꯔꯒ ꯌꯦꯡꯕꯤꯌꯨꯅꯦ꯫ ꯉꯁꯥꯏꯒꯤ ꯏꯂꯦꯛꯁꯟ ꯊꯥ ꯑꯃ ꯃꯈꯥꯏ ꯑꯅꯤ ꯈꯛꯇ ꯉꯥꯏꯔꯛꯄꯩ ꯃꯇꯝꯁꯤꯗ ꯑꯩꯈꯣꯏ ꯀꯦꯟꯗ꯭ꯔꯁꯤꯒꯤ ꯃꯐꯝ ꯃꯐꯝ ꯈꯨꯗꯤꯡꯃꯛꯇ ꯄꯕ꯭ꯂꯤꯛ ꯃꯤꯇꯤꯡ ꯇꯧꯏꯀꯣ ꯃꯦꯗꯥꯝ꯫ ꯍꯣꯏꯅꯦ, ꯍꯣꯏꯅꯦ, ꯇꯧꯏꯅꯦ꯫ ꯑꯌꯥꯝꯕ ꯃꯇꯝꯗ ꯑꯩꯈꯣꯏ ꯑꯣꯅꯔꯦꯕꯜ ꯃꯤꯅꯤꯁꯇꯔꯒꯤ ꯇꯨꯡ ꯏꯜꯂꯒ ꯑꯩꯈꯣꯏ ꯃꯦꯗꯥꯝꯁꯨ ꯑꯗꯨꯝ ꯆꯠꯄ ꯌꯥꯎꯕꯤꯔꯤꯗꯨ ꯉꯥꯏ꯫ ꯁꯤ ꯈꯛ ꯅꯠꯇꯅ ꯀꯔꯤ? ꯍꯥꯎꯁ ꯀꯦꯝꯄꯦꯟ ꯆꯠꯂꯛꯄ ꯃꯇꯝꯗ ꯀꯦꯟꯗ꯭ꯔꯁꯤꯗ ꯂꯩꯔꯤꯕꯤ ꯏꯃꯥ ꯏꯟꯗꯣꯜ ꯏꯆꯦ ꯏꯆꯜ ꯃꯌꯥꯝꯅ ꯁꯥꯔꯕ ꯅꯨꯡꯁꯥ ꯃꯔꯛꯁꯤꯗ ꯏꯃꯥ ꯏꯄꯦꯝꯃ ꯁꯥꯇꯤꯟ ꯑꯃꯃꯝ ꯇꯨꯞꯄꯒ ꯆꯠꯂꯤꯕꯅꯤꯗꯣ꯫ ꯃꯥꯅꯦ, ꯇꯨꯞꯄꯤꯅꯦ꯫ ꯃꯁꯥꯒꯤ ꯀꯝꯄ꯭ꯂꯦꯛꯁꯟ ꯃꯥꯡꯗꯅꯕꯒꯤꯗꯃꯛꯇ꯫ ꯑꯗꯣ ꯑꯩꯈꯣꯏ ꯃꯦꯗꯥꯝꯗꯤ ꯁꯥꯇꯤꯟꯒ ꯄꯥꯏꯕꯤ ꯄꯣꯟꯇꯦ꯫ ꯇꯣ, ꯑꯗꯨꯅꯤ꯫ ꯃꯌꯥꯝꯗꯨꯒꯤ ꯃꯥꯡ ꯏꯊꯪ ꯊꯪꯉꯒ ꯁꯨꯛꯋꯥ ꯋꯥꯗꯅ ꯋꯥꯕ ꯁꯥꯔ ꯆꯠꯂꯤꯗꯣ ꯑꯇꯩ ꯀꯔꯤꯝꯇ ꯅꯠꯇꯦ꯫ ꯃꯊꯪꯒꯤ ꯏꯂꯦꯛꯁꯟꯗ ꯑꯩꯈꯣꯏ ꯑꯣꯅꯔꯦꯕꯜ ꯃꯤꯅꯤꯁꯇꯔꯁꯦ ꯑꯃꯨꯛ ꯍꯟꯅ ꯚꯣꯠ ꯀꯥꯔꯛꯅꯕ ꯇꯧꯔꯤ ꯀꯗꯔꯗꯣ ꯂꯣꯏ ꯌꯥꯔꯦ, ꯀꯩꯗꯧꯔꯒꯦ ꯇꯥ ꯆꯥꯎꯕ ꯅꯪꯕꯣ? ꯃꯁꯤ ꯉꯥꯡꯈ꯭ꯔ ꯄꯣꯠ꯫ ꯏꯃꯥ, ꯇꯥ ꯆꯥꯎꯕ꯫ ꯃꯦꯗꯥꯝ꯫ ꯀꯅꯥꯅꯣ ꯑꯗ ꯑꯍꯜ ꯑꯃ ꯆꯪꯉꯛꯏꯁꯤꯕꯣ? ꯃꯦꯗꯥꯝ꯫ ꯅꯠꯇꯦ, ꯑꯩꯈꯣꯏ ꯑꯉꯥꯡꯁꯤꯡꯁꯦ ꯉꯁꯤꯗꯤ ꯃꯤ ꯑꯝꯇ ꯊꯥꯖꯤꯜꯂꯅꯨꯀꯣ ꯍꯥꯏꯔꯒꯅꯦ꯫ ꯑꯁ꯫ ꯃꯦꯗꯥꯝ, ꯑꯁꯤ ꯑꯩꯈꯣꯏ ꯀꯦꯟꯗ꯭ꯔ ꯃꯤ ꯅꯠꯇꯦ꯫ ꯈꯪꯗꯦ, ꯍꯪꯉꯨ, ꯀꯅꯥꯅꯣ? ꯗꯥꯕꯨ, ꯂꯦꯡꯁꯤꯟꯕꯤꯔꯣ꯫ ꯂꯦꯡꯁꯤꯟꯕꯤꯔꯣ, ꯂꯦꯡꯁꯤꯟꯕꯤꯔꯣ꯫ ꯁꯅꯥꯏꯕꯦꯝꯃ, ꯑꯩꯈꯣꯏ ꯁꯥꯔꯕꯨ ꯂꯦꯡꯈꯠꯈ꯭ꯔꯕ ꯆꯦ ꯄꯤꯕ꯭ꯔꯥ? ꯅꯣꯏ ꯁꯥꯍꯦꯕꯇꯤ ꯕꯥꯠꯔꯨꯝ ꯆꯪꯍꯧꯕꯅꯤ꯫ ꯌꯥꯅꯤ, ꯊꯣꯛꯂꯛꯑꯅꯤ꯫ ꯑꯗꯣ ꯀꯅꯥꯅꯦ ꯍꯥꯏꯌꯨꯒꯦ? ꯑꯣ, ꯕꯥꯠꯔꯨꯝ ꯆꯪꯍꯧꯋꯦ꯫ ꯑꯩ ꯗꯤꯁꯤꯅꯤ꯫ ꯑꯩꯃꯥ, ꯗꯤꯁꯤ ꯁꯥꯍꯦꯕ, ꯈꯪꯖꯔꯨꯗ꯭ꯔꯦ, ꯋꯥꯔꯧꯕꯤꯕ ꯌꯥꯗꯦ꯫ ꯗꯤꯁꯤ ꯁꯥꯍꯦꯕ, ꯉꯥꯛꯇ ꯂꯦꯡꯁꯤꯟꯕꯤꯌꯨ ꯁꯣꯝꯗ꯫ ꯆꯤꯌꯥꯔꯗ ꯉꯥꯛꯇꯪ ꯄꯣꯊꯥ꯫ ꯌꯥꯖꯔꯦ, ꯌꯥꯖꯔꯦ꯫ ꯁꯣꯝꯗ ꯉꯥꯛꯇ ꯐꯝꯖꯔꯣꯏꯗ꯫ ꯂꯦꯡꯁꯤꯟꯕꯤꯌꯨ꯫ ꯑꯩꯈꯣꯏꯗꯤ ꯐꯝꯕ ꯍꯩꯅꯖ ꯄꯣꯟꯇ꯭ꯔꯦ꯫ ꯁꯨꯝ ꯂꯦꯞꯆꯒꯦ, ꯌꯥꯅꯤꯗ꯫ ꯑꯣ, ꯑꯩꯈꯣꯏ ꯗꯤꯁꯤ ꯁꯥꯍꯦꯕꯅ ꯇꯥꯛꯄꯤꯔꯤꯁꯤꯗꯤ ꯁꯅꯥ ꯁꯨꯕ ꯃꯤꯅ ꯐꯝꯕꯁꯤ ꯋꯥꯃꯜꯂꯛꯇꯅ ꯑꯩ ꯉꯥꯛꯇꯪ ꯄꯣꯊꯥꯒꯦꯍꯦ ꯍꯥꯏꯔꯒ ꯂꯦꯞꯈꯠꯂꯛꯄꯒꯨꯝꯕꯅꯦ ꯍꯥꯏꯖꯔꯤꯕ꯫ ꯗꯤꯁꯤ ꯁꯥꯍꯦꯕꯀꯗꯤ ꯐꯝꯗꯅ ꯇ ꯂꯩꯕꯤꯔꯝꯃꯤ꯫ ꯌꯥꯔꯦ, ꯀꯩꯗꯧꯔꯒꯦ ꯇꯥ ꯆꯥꯎꯕ ꯅꯪꯕꯣ? ꯁꯣꯔꯤ, ꯃꯦꯗꯥꯝ꯫ ꯌꯦꯡꯉꯣꯏ, ꯗꯤꯁꯤ ꯁꯥꯍꯦꯕꯀꯤꯅꯦ, ꯆꯥ ꯒꯤꯂꯥꯁ ꯑꯍꯥꯎꯕ ꯑꯝꯇ ꯁꯦꯝꯍꯜꯂꯛꯑꯣ ꯑꯉꯥꯡꯁꯤꯡꯗ꯫ ꯐꯅꯤ, ꯃꯦꯗꯥꯝ꯫ ꯌꯦꯡꯉꯣꯏ, ꯁꯪꯒꯣꯝꯒꯥꯗꯣ ꯅꯪ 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 ꯂꯥꯎꯍꯜꯂꯛꯀꯗꯕꯅꯤꯀꯣ꯫ ꯑꯗꯨꯒ ꯅꯣꯏ ꯁꯥꯍꯦꯕꯇꯣ, ꯗꯤꯁꯤ ꯁꯥꯍꯦꯕ ꯂꯦꯡꯉꯦꯌꯨ꯫ ꯍꯣꯏ꯫ ꯑꯝꯇ ꯂꯦꯡꯊꯣꯛꯄꯤꯔꯣ ꯍꯥꯏꯌꯨ꯫ ꯇꯣ, ꯑꯁꯤꯒꯥꯁꯦ ꯄꯨꯁꯟꯈ꯭ꯔꯣ, ꯆꯠꯂꯣ꯫ ꯆꯠꯂꯣ, ꯈꯤꯇ ꯊꯨꯅ ꯑꯝꯇ꯫ ꯑꯁ, ꯇꯧꯔꯤꯁꯦ ꯌꯦꯡꯉꯨꯅꯦ꯫ ꯀꯩꯗꯧꯔꯦ ꯏꯕꯨꯡꯉꯣꯁꯤꯗꯤ? ꯄꯨꯡꯐꯩ ꯐꯩꯔꯦꯅꯦ꯫ ꯑꯣ, ꯃꯥꯒꯤ ꯍꯧꯅꯕꯤꯅꯤ ꯁꯥꯍꯦꯕ꯫ ꯉꯥꯛꯇ ꯂꯦꯡꯁꯤꯟꯕꯤꯌꯨ ꯀꯩꯅꯣ, ꯁꯨꯝ ꯂꯦꯞꯇ ꯂꯩꯕꯤꯔꯤꯁꯦ꯫ ꯌꯥꯅꯤ, ꯌꯥꯅꯤ, ꯁꯅꯥꯏꯕꯦꯝ꯫ ꯑꯗꯣ, ꯁꯥꯍꯦꯕꯅ ꯉꯁꯤ ꯂꯦꯡꯕꯤꯔꯛꯄꯕꯨ ꯀꯔꯤ ꯃꯇꯥꯡꯒꯤ? ꯀꯩꯅꯣꯅꯦ, ꯑꯩꯒꯤ ꯏꯆꯥꯅꯨꯄꯤ ꯑꯃꯈꯛ MPSC ꯄꯔꯤꯈꯥꯗ ꯃꯃꯥꯏ ꯄꯥꯛꯆꯔꯛꯄ꯫ ꯑꯣ, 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 ꯑꯣ꯫ ꯑꯗ ꯑꯩꯈꯣꯏ ꯁꯥꯔꯗ ꯀꯩꯅꯣ ꯈꯔ ꯀꯠꯂꯨꯗ꯭ꯔꯒꯗꯤ ꯕꯕꯥ ꯑꯩ ꯊꯕꯛꯁꯨ ꯑꯣꯏꯔꯔꯣꯏꯅ ꯄꯟꯕꯗꯒꯤ ꯑꯩ ꯂꯨꯄꯥ ꯂꯥꯈ 30 ꯄꯨꯖꯔꯛꯄꯅꯤ ꯁꯅꯥꯏꯕꯦꯝ꯫ ꯁꯥꯍꯦꯕ, MPSCꯒꯤ ꯄꯩꯈꯥꯗꯨꯗꯤ ꯁꯦꯜꯗꯤ ꯆꯥꯟꯅꯗꯕꯅꯤꯗ꯫ ꯀꯅꯥꯅ ꯍꯥꯏꯕꯗꯒꯤ ꯁꯦꯜꯁꯤ ꯄꯨꯔꯒ ꯂꯥꯛꯄꯤꯔꯤꯕꯅꯣ? ꯃꯣꯏꯒꯤ ꯁ꯭ꯇꯥꯐꯀꯤ ꯃꯤꯅꯤ ꯍꯥꯏ, ꯑꯗꯨꯒ ꯃꯟꯇ꯭ꯔꯤꯒ ꯌꯥꯝ ꯅꯛꯅ ꯇꯤꯟꯅꯕ ꯃꯤꯑꯣꯏ꯫